ꯍꯦꯜꯂꯣ ꯕ꯭ꯔꯣ ꯃꯌꯥꯝ, ꯀꯅꯥ ꯀꯅꯥ ꯂꯩꯕꯅꯣ ꯊꯣꯛꯄꯤꯔꯛꯂꯣ꯫ ꯌꯥꯝꯅ ꯍꯔꯥꯎꯖꯔꯦ ꯅꯈꯣꯏ ꯃꯌꯥꯝꯅ ꯁꯞꯄꯣꯔꯠ ꯇꯧꯕꯤꯗꯅ꯫ ꯉꯁꯤ 10,000 ꯌꯧꯈ꯭ꯔꯦ꯫ ꯑꯍꯥꯟꯕꯗ ꯃꯦꯁꯦꯖ ꯍꯥꯟꯅ ꯄꯥꯅꯈꯤꯁꯦ, ꯑꯗꯨꯒꯤ ꯃꯇꯨꯡꯗ ꯄꯥꯎꯁꯤ ꯇꯠꯂ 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 ꯂꯣꯏꯅꯃꯛ ꯊꯥꯔꯛꯀꯦ꯫ ꯁꯦꯐ ꯑꯂꯤ ꯈꯥꯟ WM, ꯋꯥꯂꯦꯀꯨꯝ ꯑꯁꯂꯥꯝ ꯕ꯭ꯔꯣ, ꯀꯝ ꯇꯧꯔꯤꯒꯦ? ꯆꯥꯛ ꯏꯁꯤꯡ ꯎꯅꯔꯕ꯭ꯔꯣ? ꯆꯥꯛ ꯆꯥꯖꯜꯂꯛꯂꯦ꯫ ꯍꯣꯇꯦꯜꯗ ꯆꯠꯈꯤꯗꯅ ꯑꯣꯐꯤꯁꯇꯩ ꯀꯨꯝꯊꯔꯛꯄꯗ ꯑꯗꯨꯝ ꯆꯥꯛ ꯂꯥꯡ ꯆꯥꯔꯒ ꯂꯥꯛꯂꯦ꯫ ꯀꯔꯤꯒꯤꯅꯣ ꯍꯥꯏꯕꯗꯤ ꯈꯨꯠ ꯁꯥ ꯇꯩꯅꯕꯒꯤ ꯃꯍꯨꯠꯇ ꯏꯆꯨꯝ ꯆꯨꯝꯅ꯫ ꯋꯥꯂꯦꯀꯨꯝ ꯑꯁꯂꯥꯝ ꯑꯕꯗꯨꯜꯂꯥ ꯑꯋꯥꯡꯃꯌꯨꯝ ꯍꯥꯏꯔ ꯃꯥꯜꯂꯦ꯫ ꯃꯅꯤꯄꯨꯔꯒꯤ ꯀꯔꯤ ꯍꯥꯜ ꯆꯥꯜꯅꯣ ꯏꯇꯥꯎꯁꯦ ꯑꯃꯨꯛꯇ ꯍꯥꯏꯕꯤꯔꯛꯎ꯫ KS ꯏꯕ꯭ꯔꯥꯟ, ꯋꯥꯂꯦꯀꯨꯝ ꯑꯁꯂꯥꯝ꯫ ꯃꯅꯤꯄꯨꯔ ꯌꯥꯝꯅ ꯏꯁꯤꯡ ꯆꯥꯎꯔꯦ ꯍꯥꯏꯅ ꯇꯥꯔꯤ, ꯌꯥꯝ ꯅꯨꯡꯉꯥꯏꯇꯦ ꯇꯥꯕꯗ꯫ ꯀꯔꯤ ꯀꯔꯝ ꯆꯠꯊꯔꯤꯕꯅꯣ ꯑꯗꯨꯁꯨ ꯈꯪꯍꯜꯂꯛꯎ꯫ ꯑꯩꯈꯣꯏꯁꯨ ꯂꯩꯔꯤ ꯁꯤꯗ, ꯑꯗꯨꯒꯤ ꯇꯦꯟꯁꯟ ꯂꯧꯔꯨꯅꯨ ꯃꯌꯥꯝ꯫ ꯀꯔꯤ ꯃꯑꯣꯡꯗꯅꯣ, ꯌꯥꯝ ꯀꯟꯅ ꯍꯦꯟꯖꯜꯂꯕ꯭ꯔꯥ ꯏꯁꯤꯡ ꯆꯥꯎꯕꯁꯦ? ꯅꯍꯣꯏ ꯆꯥꯎꯕꯗ ꯍꯧꯒꯠꯂꯛꯏꯕ꯭ꯔꯥ? ꯑꯗꯨꯁꯨ ꯑꯗꯨꯝ ꯍꯥꯏꯕꯤꯔꯛꯎ ꯀꯣꯃꯦꯟꯗ꯫ ꯄꯥꯎ ꯍꯥꯟꯅ ꯐꯥꯎꯅꯈꯤꯁꯤ ꯃꯌꯥꯝ 10ꯒ꯫ ꯌꯥꯝꯅ ꯍꯔꯥꯎꯏ ꯃꯩꯇꯩ ꯄꯥꯉꯜ ꯉꯁꯤ ꯅꯁꯤꯔ ꯍꯨꯁꯦꯟ ꯌꯥꯝ ꯁꯥꯊꯤꯅ ꯍꯔꯥꯎꯏ꯫ ꯏꯁꯤꯡ ꯆꯥꯎꯔꯦ ꯕ꯭ꯔꯣ꯫ ꯀꯌꯥꯝ ꯌꯥꯝ ꯁꯥꯊꯤꯅ ꯆꯥꯎꯔꯕ꯭ꯔꯣ? PS Imran ꯈꯥꯟ꯫ KS Irfan, ꯋꯥꯂꯦꯀꯨꯝ ꯑꯁꯂꯥꯝ꯫ ꯌꯥꯝ ꯁꯥꯊꯤꯅ ꯆꯥꯎꯔꯕ꯭ꯔꯥ? ꯀꯔꯤ ꯃꯑꯣꯡꯗꯅꯣ? ꯚꯤꯗꯤꯑꯣ ꯑꯗꯨꯝ ꯎꯕ ꯐꯪꯉꯦꯕ ꯋꯥꯠꯁꯑꯞꯇ꯫ ꯍꯟꯗꯛꯁꯤ ꯌꯥꯝꯅ ꯑꯋꯥꯕꯁꯤ ꯌꯥꯝꯅ ꯇꯥꯔꯦꯅꯦ ꯃꯅꯤꯄꯨꯔ ꯃꯊꯛꯁꯤꯗ, ꯑꯩꯈꯣꯏꯒꯤ ꯃꯩꯇꯩ ꯄꯥꯉꯜꯒꯤ ꯃꯊꯛꯁꯤꯗ ꯌꯥꯝ ꯁꯥꯊꯤꯅ ꯅꯨꯡꯉꯥꯏꯇ꯭ꯔꯦꯅꯦ꯫ ꯄꯥꯎ ꯃꯍꯩꯁꯤ ꯇꯥꯕꯗ ꯊꯃꯣꯏꯁꯤ ꯌꯥꯝ ꯁꯣꯛꯂꯦꯅꯦ꯫ ꯑꯇꯩꯗꯤ ꯀꯔꯤ ꯀꯔꯝ ꯄꯥꯎꯅꯣ ꯃꯌꯥꯝ ꯍꯥꯏꯕꯤꯔꯛꯂꯣ꯫ ꯈꯔ ꯍꯟꯊꯔꯕ꯭ꯔꯥ? ꯏꯟꯁꯥ ꯑꯜꯂꯥꯍ, ꯑꯜꯂꯥꯍꯅ ꯍꯟꯊꯍꯜꯂꯅꯤ, ꯗꯨꯋꯥ ꯇꯧꯔꯤꯕꯅꯤ꯫ ꯏꯟꯁꯥ ꯑꯜꯂꯥꯍ, ꯑꯜꯂꯥꯍꯅ ꯍꯤꯐꯥꯖꯠꯇ ꯊꯝꯒꯅꯤ꯫ ꯅꯠꯇꯦꯗ, ꯑꯖꯥꯕ ꯀꯔꯥ ꯅꯠꯇꯦꯗ, ꯑꯜꯂꯥꯍꯒꯤ ꯍꯨꯀꯨꯝꯅꯤ ꯅꯥꯕ, ꯑꯖꯥꯕ ꯀꯔꯥ ꯍꯥꯏꯒꯅꯨ꯫ ꯋꯥꯂꯦꯀꯨꯝ ꯑꯁꯂꯥꯝ, CR Samir. ꯑꯜꯂꯥꯍꯒꯤ ꯍꯨꯀꯨꯝꯅꯤ, ꯏꯁꯤꯡꯅ ꯆꯥꯎꯒꯦ ꯍꯥꯏꯅ ꯆꯥꯎꯔꯛꯄ ꯀꯥꯟꯗ ꯃꯅꯤꯄꯨꯔꯗ ꯅꯠꯇꯦ, ꯀꯁꯥꯔꯁꯨꯅꯤ꯫ ꯀꯁꯥꯔꯁꯨ ꯃꯅꯤꯄꯨꯔꯁꯨ ꯏꯁꯤꯡꯅ ꯆꯥꯎꯒꯦ ꯍꯥꯏꯅ ꯆꯥꯎꯔꯛꯄ ꯀꯥꯟꯗ ꯑꯜꯂꯥꯍꯒꯤ ꯑꯗꯨꯁꯨ ꯀꯦꯔꯥꯃꯠ ꯑꯃꯅꯤ꯫ ꯃꯌꯥꯝꯕꯨ ꯍꯨꯁ ꯇꯥꯍꯜꯂꯤꯕꯅꯤ, ꯑꯩꯅ ꯁꯤ ꯇꯧꯕ ꯉꯝꯃꯤ ꯍꯥꯏꯕꯗꯣ, ꯑꯩꯅ ꯁꯤ ꯐꯥꯎꯕ ꯑꯋꯥꯕ ꯄꯤꯕ ꯉꯝꯃꯤ ꯍꯥꯏꯕꯗꯣ, ꯑꯗꯨ ꯈꯪꯍꯜꯂꯤꯕꯅꯤ ꯑꯩꯈꯣꯏ ꯃꯈꯩꯗ꯫ ꯉꯁꯤꯒꯤ ꯄꯥꯎꯁꯤ ꯃꯥꯏꯀꯩ ꯃꯔꯤꯗꯒꯤ ꯄꯥꯎꯁꯤ ꯌꯥꯝꯅ ꯁꯥꯊꯤꯅ ꯖꯔꯅꯦꯂꯤꯁ ꯑꯅꯤ ꯑꯃꯒ ꯒꯥꯖꯥꯒꯤ ꯃꯤꯗꯤꯌꯥ ꯑꯣꯐꯤꯁꯀꯤ ꯇꯔꯞꯇꯒꯤ꯫ ꯍꯥꯏ ꯕ꯭ꯔꯣ꯫ ꯒꯣꯔꯣꯕꯥ ꯈꯥꯟ ꯍꯥꯏ꯫ ꯃꯥꯅꯤ, ꯑꯁꯦꯡꯕ ꯋꯥꯅꯤ, ꯁꯦꯐ ꯑꯂꯤ ꯈꯥꯟ, ꯅꯍꯥꯛꯅ ꯍꯥꯏꯔꯤꯗꯨ ꯑꯁꯦꯡꯕ ꯋꯥꯅꯤ꯫ ꯑꯩ ꯁꯤꯒꯤ ꯋꯥꯁꯤ ꯕꯤꯜꯀꯨꯜ ꯅꯍꯥꯛꯀ ꯑꯩ ꯑꯦꯒ꯭ꯔꯤ ꯇꯧꯏ꯫ ꯑꯦꯒ꯭ꯔꯤ ꯇꯧꯏ ꯍꯥꯏꯕꯗꯤ ꯑꯩꯈꯣꯏꯅ ꯂꯩꯔꯤꯕ ꯃꯐꯝꯁꯤꯗ ꯍꯥꯟꯅ ꯇꯦꯛꯁ ꯂꯧꯔꯝꯗꯦ, ꯑꯦꯅꯤ ꯄꯣꯠꯇ ꯇꯦꯛꯁ ꯌꯥꯎꯔꯝꯗꯦ, ꯐ꯭ꯔꯤꯅꯤ, ꯑꯦꯅꯤ ꯄꯣꯠ ꯐ꯭ꯔꯤꯅꯤ꯫ ꯍꯧꯖꯤꯛꯀꯤ ꯅꯍꯥꯛꯅ ꯍꯥꯏꯔꯤꯕ ꯃꯤꯗꯨ ꯑꯃꯨꯛꯇꯪ ꯚꯤꯖꯤꯠ ꯇꯧꯔꯛꯂꯝꯃꯤ ꯁꯥꯎꯗꯤ ꯑꯔꯕꯇ, ꯚꯤꯖꯤꯠ ꯇꯧꯔꯝꯂꯒ ꯇꯞꯇꯦ, 10-15 ꯗꯤꯟꯒꯤ ꯃꯅꯨꯡꯗ ꯑꯗꯨꯝ ꯂꯥꯎꯊꯣꯔꯛꯂꯦ, 5% ꯍꯥꯏꯅ꯫ ꯃꯊꯪꯒꯤ ꯑꯃꯨꯛꯀꯤ ꯚꯤꯖꯤꯠꯇ ꯑꯗꯨꯝ 15% ꯌꯧꯈ꯭ꯔꯦ꯫ ꯃꯍꯥꯛꯁꯤꯅ ꯆꯠꯐꯝ ꯆꯠꯐꯝꯁꯦ ꯕꯂꯥ ꯃꯨꯁꯤꯕꯠꯁꯦ ꯑꯗꯨꯝ ꯄꯨꯗꯨꯅ ꯆꯠꯂꯝꯅꯤ꯫ ꯃꯗꯩꯗꯤ ꯇꯦꯛꯁ ꯂꯥꯡ ꯑꯣꯏꯗꯕ ꯑꯃ ꯑꯃ ꯑꯣꯏꯗꯕꯁꯦ ꯂꯣꯏꯅ ꯃꯥꯅ ꯊꯧꯖꯜ ꯈꯣꯠꯆꯜꯂꯝꯗꯅ ꯁꯤꯗ ꯇꯦꯛꯁ ꯂꯨꯄꯥ ꯑꯃ ꯂꯧꯔꯝꯕ ꯅꯠꯇꯦ, ꯑꯦꯅꯤ ꯄꯣꯠ ꯂꯧꯕꯗ꯫ ꯍꯧꯖꯤꯛ 5ꯇꯒꯤ 10 ꯌꯧꯔꯦ, 10ꯗꯒꯤ ꯍꯧꯖꯤꯛ 15%ꯅꯤ ꯃꯍꯥꯛꯁꯦ꯫ ꯅꯍꯥ ꯑꯔꯥꯡ ꯑꯃ, ꯑꯌꯥꯠ ꯑꯥꯔꯤꯐ ꯑꯔꯥꯡ ꯑꯃ ꯂꯥꯛꯏ, ꯃꯤ ꯑꯃ ꯂꯥꯛꯏ ꯑꯔꯥꯡ ꯕꯣꯝꯕꯦꯗꯒꯤ꯫ ꯑꯩꯈꯣꯏꯒꯤ ꯇꯥꯇꯣꯜ ꯑꯃ ꯑꯩꯅ ꯍꯥꯏꯗ꯭ꯔꯣ, ꯇꯥꯇꯣꯜ ꯇꯣꯝꯕ ꯍꯥꯏꯅ, ꯑꯩꯈꯣꯏꯒꯤ ꯊꯣꯏꯕ ꯍꯥꯏꯅ ꯂꯩ ꯍꯥꯏꯗ꯭ꯔꯣ, ꯑꯗꯨꯅ ꯌꯩꯔꯛꯄꯅꯤ ꯚꯤꯖꯥꯁꯦ, ꯃꯥꯅ ꯍꯣꯠꯅꯔꯒ, ꯃꯥꯅ ꯂꯥꯏꯟ ꯇꯧꯕꯤꯔꯒ꯫ ꯑꯗꯨ ꯂꯥꯛꯇꯅ ꯍꯧꯖꯤꯛ ꯀꯐꯥꯂꯥ ꯇꯧꯗꯧꯔꯤꯕꯅꯤ ꯑꯩꯈꯣꯏꯒꯤ ꯑꯖꯥꯗ ꯚꯤꯖꯥ ꯍꯥꯏꯕꯗꯣ, ꯑꯖꯥꯗ ꯚꯤꯖꯥꯗꯨꯅꯕ꯫ ꯂꯨꯄꯥ 6,000ꯅ ꯂꯧꯕ ꯑꯣꯏ ꯃꯥꯜꯂꯦ ꯁꯣꯝꯗꯒꯤ, ꯁꯥꯎꯗꯤꯗꯒꯤ ꯂꯨꯄꯥ 6,000ꯅ ꯂꯧꯔꯒ, ꯁꯋꯥ ꯈꯥꯁ ꯚꯤꯖꯥꯔ ꯃꯥꯒꯤꯁꯤ ꯑꯥꯃꯤꯜꯂ ꯂꯨꯄꯥ 6,500 ꯑꯗꯨꯝ ꯍꯥꯏ, ꯃꯈꯣꯏꯅ ꯍꯥꯏꯕꯗꯣ꯫ ꯑꯗꯣ ꯁꯤꯗ ꯂꯥꯛꯑꯒ ꯍꯧꯖꯤꯛ ꯀꯐꯥꯂꯥ ꯇꯧꯒꯗꯧꯔꯤꯕꯅꯦꯕ꯫ ꯑꯗꯨ ꯄꯥꯎꯁꯤ ꯇꯂ ꯇꯂ ꯍꯧꯔꯛꯑꯒꯦ, ꯌꯥꯝꯅ ꯏꯝꯄꯣꯔꯇꯦꯟ ꯑꯣꯏꯕ ꯄꯥꯎꯅꯤ꯫ ꯏꯖꯔꯥꯌꯦꯜꯅ ꯉꯁꯤꯁꯨ ꯖꯔꯅꯦꯂꯤꯁ ꯑꯅꯤ ꯑꯃ, ꯁꯤ ꯃꯤꯗꯤꯌꯥ ꯑꯣꯐꯤꯁꯀꯤ ꯇꯔꯞꯇꯒꯤ, ꯒꯥꯖꯥꯒꯤ ꯒꯣꯔꯃꯦꯟ ꯃꯤꯗꯤꯌꯥ ꯑꯣꯐꯤꯁꯀꯤ ꯇꯔꯞꯇꯒꯤ ꯍꯥꯏꯗꯣꯔꯛꯏꯅꯤ꯫ ꯖꯔꯅꯦꯂꯤꯁ ꯑꯅꯤ ꯑꯃ ꯉꯁꯤꯁꯨ ꯏꯖꯔꯥꯌꯦꯜꯒꯤ ꯁ꯭ꯇ꯭ꯔꯥꯏꯛꯇ, ꯐꯣꯇꯣꯒ꯭ꯔꯥꯐꯔ ꯑꯃꯒ ꯕ꯭ꯔꯣꯗꯀꯥꯁ ꯏꯟꯖꯤꯅꯤꯌꯥꯔ ꯑꯩꯃꯟ ꯍꯥꯅꯤꯌꯥ, ꯃꯗꯩꯗꯤ ꯏꯃꯥꯟ ꯑꯜ ꯖꯥꯃꯤꯂꯤ ꯍꯥꯏꯔꯤꯁꯦ, ꯃꯤꯑꯣꯏ ꯑꯅꯤꯁꯦ꯫ ꯀꯀꯥ, ꯑꯩꯈꯣꯏ ꯇꯥꯇꯣꯜ ꯁꯤꯡꯅꯤ, ꯑꯗꯨ ꯌꯥꯝ ꯐꯕꯅꯤ, ꯃꯥꯒꯤꯗꯨ ꯁꯣꯏꯗꯕꯅꯤ, ꯑꯥꯔꯤꯐ꯫ ꯃꯍꯥꯛꯁꯦ ꯑꯩꯈꯣꯏꯒꯤ ꯁꯣꯏꯗꯦ ꯍꯥꯏꯕꯗꯤ, ꯃꯍꯥꯛꯁꯦ ꯌꯥꯝ ꯐꯖꯅ ꯑꯩꯈꯣꯏꯒꯤ ꯆꯨꯝꯅ ꯌꯩꯕ ꯍꯥꯏꯕꯗꯣ, ꯂꯥꯡꯐꯥꯡ ꯇꯧꯗꯕ, ꯃꯗꯩ ꯀꯩꯅꯣꯝ ꯇꯧꯗꯕ, ꯑꯗꯨꯒꯨꯝꯕ ꯃꯤꯑꯣꯏꯅꯦꯕ ꯍꯧꯖꯤꯛꯀꯤ ꯑꯌꯥꯠ ꯑꯥꯔꯤꯐ ꯅꯍꯥꯛꯅ ꯍꯥꯏꯔꯤꯕ ꯃꯤꯑꯣꯏ ꯊꯧꯕꯥꯜꯒꯤꯁꯦ꯫ ꯀꯔꯤꯒꯤ ꯍꯥꯏꯕꯗꯤ ꯑꯌꯥꯝꯕꯗ ꯁꯤꯗ ꯂꯣꯏꯅ ꯃꯍꯥꯛꯉꯣꯟꯗꯒꯤ ꯁꯣꯛꯂꯒ ꯂꯥꯛꯄ ꯉꯥꯛꯇꯅꯦꯕ꯫ ꯑꯗꯣ ꯑꯩꯅ ꯍꯥꯏꯔꯤꯁꯤ ꯍꯧꯖꯤꯛꯇ ꯑꯦꯛꯇꯤꯚ ꯑꯣꯏꯔꯤꯁꯤ, ꯐꯨꯜ ꯑꯦꯛꯇꯤꯚ ꯑꯣꯏꯔꯤꯁꯤ ꯃꯥ ꯈꯛꯇꯅꯤ ꯑꯩꯅ ꯎꯖꯕꯗ ꯕꯣꯝꯕꯦꯗ꯫ ꯑꯇꯩ ꯃꯈꯩꯗꯤ ꯑꯩꯈꯣꯏꯒ ꯀꯣꯟꯇꯦꯛꯁꯨ ꯇꯧꯔꯛꯇꯦ, ꯑꯃꯁꯨ ꯇꯧꯔꯛꯇꯦ꯫ ꯃꯥꯗꯤ ꯇꯧꯔꯛꯑꯦꯕ ꯑꯩꯈꯣꯏꯒ꯫ ꯖꯤꯁꯥ ꯑꯐ ꯐꯠꯇꯕꯁꯨ ꯑꯩꯈꯣꯏꯒ ꯑꯗꯨꯝ ꯋꯥꯔꯤ ꯁꯥꯟꯅꯩ, ꯑꯃ ꯁꯥꯟꯅꯩ꯫ ꯑꯗꯨꯅ ꯑꯗꯨꯝ ꯃꯥꯒꯤ ꯃꯃꯤꯡꯗꯣ ꯑꯩꯅ ꯂꯧꯔꯦ꯫ ꯀꯔꯤꯒꯤ ꯍꯥꯏꯕꯗꯤ ꯑꯩꯅ ꯁꯣꯝꯗ ꯄꯥꯔꯁꯦꯟꯇꯦꯖꯁꯨ ꯃꯤ ꯃꯈꯩꯗ ꯌꯦꯡꯕ ꯀꯥꯟꯗ ꯀꯔꯝꯕ ꯑꯦꯖꯦꯟꯅ ꯀꯔꯤ ꯃꯑꯣꯡꯗ ꯌꯩꯔꯤꯕꯅꯣ, ꯀꯔꯝꯕ ꯑꯦꯖꯦꯟꯅ ꯄꯩꯁꯥ ꯀꯌꯥꯝ ꯂꯧꯔꯤꯕꯅꯣ, ꯀꯔꯝꯕ ꯑꯦꯖꯦꯟꯅ ꯁꯣꯏꯗꯕꯅꯣ ꯍꯥꯏꯅ ꯌꯦꯡꯕ ꯀꯥꯟꯗ ꯃꯥꯅ 5 ꯁ꯭ꯇꯥꯔ ꯐꯪꯕ ꯑꯩꯈꯣꯏꯒꯤ ꯑꯦꯖꯦꯟ ꯑꯃ ꯑꯣꯏꯔꯕ ꯍꯧꯖꯤꯛꯇ꯫ ꯑꯗꯨꯅ ꯑꯩꯅ ꯃꯉꯣꯟꯗ ꯃꯤ ꯃꯈꯩꯁꯦ ꯖꯤꯁꯥ ꯆꯠꯅꯤꯡꯉꯁꯨ ꯃꯥꯒꯤꯗ ꯊꯨꯡꯉꯦ ꯈꯣꯠꯂꯦꯒ ꯑꯩꯗꯤ ꯍꯥꯏꯔꯤꯕꯅꯤ, ꯇꯥꯇꯣꯜ ꯊꯣꯏꯕꯤꯗꯨ ꯌꯥꯔꯒꯗꯤ ꯔꯨꯝ ꯑꯃ ꯑꯅꯤ ꯑꯃꯒ ꯂꯧꯁꯤꯜꯂꯣ꯫ ꯃꯤꯁꯤ ꯃꯌꯥꯝ ꯑꯃ ꯂꯥꯛꯀꯅꯤ ꯂꯩꯔꯦ ꯃꯅꯤꯄꯨꯔ ꯂꯣꯝꯗꯒꯤ, ꯑꯗꯨ ꯂꯥꯏꯟ ꯑꯃ ꯇꯧꯕꯤꯔꯒ ꯃꯈꯣꯏ ꯃꯈꯩꯗꯨ ꯏꯟꯇꯔꯚ꯭ꯌꯨꯔ ꯑꯃ ꯑꯃꯔ ꯑꯗꯨ ꯐꯝꯍꯟꯕ꯭ꯔꯥ ꯈꯣꯠꯍꯟꯕ꯭ꯔꯥ ꯅꯍꯣꯏ ꯅꯍꯥꯛꯅ ꯍꯣꯠꯅꯕ꯭ꯔꯥ ꯑꯗꯨꯝ ꯇꯧꯕꯤꯔꯒ ꯀꯁꯥꯔꯒꯤ ꯑꯣꯏꯒꯦꯔꯥ, ꯖꯤꯁꯥ ꯃꯥꯏꯀꯩꯗꯩ ꯂꯥꯛꯑꯁꯨ, ꯇ꯭ꯔꯤꯄꯨꯔꯥꯗꯩ ꯂꯥꯛꯑꯁꯨ, ꯃꯅꯤꯄꯨꯔꯗꯩ ꯂꯥꯛꯑꯁꯨ, ꯑꯦꯅꯤ ꯃꯐꯝꯗꯩ ꯂꯥꯛꯑꯁꯨ ꯍꯣꯠꯅꯕꯤꯔꯒ ꯃꯈꯣꯏ ꯃꯈꯩꯗꯨ ꯂꯥꯛꯍꯟꯅꯕ ꯍꯣꯠꯅꯕꯤꯌꯨ ꯍꯥꯏꯅ ꯍꯃꯦꯁꯥ ꯑꯩ ꯃꯉꯣꯟꯗ ꯍꯥꯏꯔꯤꯕꯅꯦꯕ꯫ ꯑꯗꯣ ꯍꯧꯖꯤꯛ ꯉꯁꯤꯒꯤ ꯍꯧꯖꯤꯛꯀꯤ ꯄꯥꯎ ꯍꯥꯏꯕꯕꯨ ꯃꯤ 50 ꯁꯨꯔꯦ ꯉꯁꯤꯒꯤ ꯁꯤꯔꯤꯁꯦ꯫ ꯒꯥꯖꯥꯒꯤ ꯍꯦꯜꯊ ꯃꯤꯅꯤꯁꯇ꯭ꯔꯤꯒꯤ ꯇꯔꯞꯇꯒꯤ ꯂꯥꯎꯊꯣꯔꯛꯏꯕꯅꯤ, ꯐꯤꯂꯤꯁꯇꯤꯅꯤꯌꯟ ꯃꯤ 50 ꯒꯥꯖꯥ ꯁ꯭ꯇ꯭ꯔꯤꯞꯇ ꯉꯁꯤ ꯂꯩꯈꯤꯗ꯭ꯔꯤꯁꯦ꯫ ꯃꯗꯩꯗꯤ ꯁꯣꯝꯗꯅꯕꯨ ꯑꯩ ꯇꯂ ꯇꯂ ꯍꯥꯏꯔꯛꯀꯦ꯫ ꯔꯣꯅꯥꯜꯗꯣ, ꯋꯥꯂꯩꯀꯨꯝ ꯑꯁꯂꯥꯝ꯫ ꯔꯣꯅꯥꯜꯗꯣ ꯚꯥꯏ, ꯀꯝ ꯇꯧꯔꯤꯕꯅꯣ? ꯅꯍꯥꯛꯁꯤ ꯄꯥꯎ ꯐꯥꯎꯅꯗ꯭ꯔꯤꯕ ꯁꯥꯡꯈ꯭ꯔꯦ꯫ ꯉꯁꯤ ꯑꯩꯒꯤ 10,000 ꯐꯥꯈ꯭ꯔꯦ꯫ ꯏꯇꯥꯎ ꯃꯌꯥꯝ, ꯅꯈꯣꯏ ꯃꯌꯥꯝꯅ ꯁꯞꯄꯣꯔꯠ ꯇꯧꯕꯤꯗꯅ ꯌꯥꯝ ꯁꯥꯊꯤꯅ ꯍꯔꯥꯎꯏ ꯊꯃꯣꯏꯁꯦ꯫ ꯑꯩ ꯑꯌꯥꯗ ꯑꯔꯦ ꯄꯥꯝꯗꯦ ꯍꯥꯏꯟ ꯌꯥꯕ ꯅꯠꯇꯦ꯫ ꯐꯔꯁꯨ ꯐꯠꯇ꯭ꯔꯁꯨ ꯑꯩꯈꯣꯏ ꯄꯥꯡꯒꯜꯅꯤꯅꯦ, ꯄꯥꯡꯒꯜ, ꯃꯩꯇꯩ ꯄꯥꯡꯒꯜꯅꯤ, ꯂꯣꯟꯗꯤꯟꯅꯕꯅꯤꯅꯦ ꯅꯪꯕꯣ꯫ ꯅꯪꯕꯨ ꯉꯥꯎꯒꯅꯨ, ꯍꯟꯊꯗꯅ ꯌꯦꯡꯉꯨꯅꯦ꯫ ꯑꯩꯈꯣꯏ ꯃꯁꯦꯜꯅꯤꯅꯦ, ꯀꯔꯤꯒꯤ ꯅꯪ ꯄꯥꯝꯂꯣꯏꯗꯧꯔꯤꯕꯅꯣꯅꯦ? ꯃꯥꯁꯨ ꯑꯩꯈꯣꯏꯅ ꯂꯣꯜꯕ ꯂꯣꯟꯁꯤꯅꯤꯅꯦ ꯂꯣꯜꯂꯤꯁꯦ, ꯑꯩꯈꯣꯏꯅ ꯆꯥꯕ ꯆꯥꯛꯁꯤꯅꯤꯅꯦ ꯆꯥꯔꯤꯁꯦ꯫ ꯂꯣꯏꯅꯃꯛ ꯐꯠꯇꯦ ꯍꯥꯏꯕ ꯌꯥꯕ ꯅꯠꯇꯦ꯫ ꯖꯤꯁꯥꯗꯁꯨ ꯀꯁꯥꯔꯗ ꯑꯣꯏꯒꯦꯔꯥ, ꯃꯅꯤꯄꯨꯔꯗ ꯑꯣꯏꯒꯦꯔꯥ, ꯐꯠꯇꯕ ꯑꯗꯨꯝ ꯃꯤ ꯑꯃ ꯑꯅꯤ ꯌꯥꯎꯒꯗꯧꯔꯤꯕꯅꯤ꯫ ꯑꯦꯅꯤ ꯀꯝꯃ꯭ꯌꯨꯅꯤꯇꯤꯗ, ꯃꯩꯇꯩꯗ ꯑꯣꯏꯒꯦꯔꯥ, ꯄꯥꯉꯜꯗ ꯑꯣꯏꯒꯦꯔꯥ, ꯅꯥꯒꯥꯗ ꯑꯣꯏꯒꯦꯔꯥ, ꯍꯥꯎꯗ ꯑꯣꯏꯒꯦꯔꯥ, ꯂꯣꯏꯅꯃꯛꯇ ꯌꯥꯎꯒꯗꯧꯔꯤꯕꯅꯤ ꯐꯠꯇꯕ꯫ ꯍꯔꯦꯛ ꯃꯐꯝꯗ ꯁꯤ ꯁꯣꯏꯗ꯭ꯔꯕꯅꯤ꯫ ꯑꯩꯈꯣꯏ ꯀꯁꯥꯔꯗ ꯂꯣꯏꯅꯃꯛ ꯐꯩ ꯍꯥꯏꯕ ꯌꯥꯕ꯭ꯔꯣ? ꯃꯅꯤꯄꯨꯔꯗꯁꯨ ꯂꯣꯏꯅꯃꯛ ꯐꯩ ꯍꯥꯏꯕ ꯌꯥꯗꯦ꯫ ꯇ꯭ꯔꯤꯄꯨꯔꯥꯗꯁꯨ ꯂꯣꯏꯅꯃꯛ ꯐꯩ ꯍꯥꯏꯕ ꯌꯥꯗꯦ꯫ ꯕꯪꯒ꯭ꯂꯥꯗꯦꯁꯇꯁꯨ ꯂꯣꯏꯅꯃꯛ ꯐꯩ ꯍꯥꯏꯕ ꯌꯥꯗꯦ꯫ ꯐꯠꯇꯕ ꯑꯃ ꯌꯥꯎꯒꯗꯧꯔꯤꯕꯅꯤ꯫ ꯑꯗꯨꯒꯨꯝꯕ ꯑꯃꯃꯝꯗꯨꯅꯅꯤ ꯁꯥꯒꯩ ꯅꯥꯇꯩ ꯆꯤꯡꯊꯜꯂꯤꯗꯣ, ꯈꯪꯉꯤꯕ꯭ꯔꯥ? ꯑꯗꯨꯒꯨꯝꯕ ꯑꯃꯃꯝꯗꯨꯅ ꯅꯥꯕ ꯁꯥꯒꯩ ꯅꯥꯇꯩ ꯆꯤꯡꯊ꯭ꯔꯤꯁꯦ꯫ ꯅꯍꯥꯛ ꯋꯥꯔꯧꯒꯅꯨ, ꯑꯌꯥꯗ ꯑꯥꯔꯤꯐ꯫ ꯂꯣꯏꯅꯃꯛꯇ ꯌꯥꯎꯔꯤꯕꯅꯤ ꯁꯤ꯫ ꯄꯥꯝꯗꯕ ꯅꯠꯇꯦꯗ, ꯃꯥꯅ ꯍꯥꯏꯕꯗꯨ ꯂꯥꯟꯅ ꯍꯥꯏꯗꯅꯅꯤꯗ ꯔꯣꯅꯥꯜꯗꯣ, ꯑꯗꯨꯒꯤ ꯋꯥꯔꯧꯔꯨꯅꯨ꯫ ꯂꯣꯏꯅꯃꯛꯇꯤ ꯌꯥꯎꯏ ꯍꯥꯏꯔꯤꯕ ꯐꯠꯇꯕ ꯃꯤ ꯑꯃꯃꯝ ꯌꯥꯎꯕꯗꯣ, ꯑꯗꯨꯅ ꯂꯣꯏꯅꯃꯛꯄꯨ ꯍꯦꯛꯇ ꯍꯥꯏꯕ ꯌꯥꯕ ꯅꯠꯇꯕ꯫ ꯋꯥꯂꯩꯀꯨꯝ ꯑꯁꯂꯥꯝ꯫ ꯍꯟꯊꯅ ꯈꯟꯗꯦ, ꯈꯜꯕ ꯃꯤꯑꯣꯏ ꯑꯃ ꯑꯅꯤꯗꯣ ꯃꯔꯥꯏꯅ ꯈꯟꯖꯅꯤ, ꯑꯇꯩ ꯃꯍꯩꯅꯗꯤ ꯁꯨꯛ ꯌꯥꯝꯕ ꯑꯩꯒꯤ ꯐꯣꯂꯣꯋꯔ ꯃꯈꯩꯁꯤꯅꯗꯤ ꯑꯩꯈꯣꯏꯕꯨ ꯍꯟꯊꯅ ꯈꯟꯗꯦꯗꯅ꯫ ꯑꯄꯪꯕ ꯑꯃ ꯑꯅꯤꯅ ꯈꯜꯕꯗꯨ ꯈꯟꯖꯅꯤ, ꯑꯗꯨ ꯌꯥꯎꯕ ꯍꯟꯅꯩ, ꯖꯁꯥꯗꯁꯨ ꯑꯗꯨ ꯌꯥꯎꯕ ꯍꯟꯅꯩ꯫ ꯈꯪꯉꯤꯕ꯭ꯔꯥ? ꯑꯗꯨꯒꯤ ꯅꯪ ꯀꯩꯅꯣꯝ ꯇꯧꯔꯨꯅꯨ, ꯂꯣꯏꯅꯃꯛꯇꯤ ꯌꯥꯎꯒꯗꯧꯔꯤꯅꯤ ꯁꯤ꯫ ꯍꯧꯖꯤꯛ ꯈꯠꯅ ꯆꯩꯅꯔꯤꯕ, ꯐꯨꯅ ꯈꯣꯠꯅꯔꯤꯕ ꯑꯃ ꯑꯃ ꯇꯧꯔꯤꯁꯤ ꯂꯣꯏꯅꯃꯛꯅ ꯐꯨꯅ ꯆꯩꯅꯔꯤꯕ ꯅꯠꯇꯦꯅꯦ꯫ ꯉꯁꯥꯏ ꯃꯀꯣꯛ ꯆꯤꯡꯕ ꯑꯣꯛꯇꯕ ꯑꯃ ꯑꯅꯤꯗꯣ ꯑꯗꯨꯅ ꯀꯩꯅꯣꯝ ꯇꯧꯔꯒ ꯀꯩꯅꯣꯝ ꯇꯧꯔꯤꯕꯅꯦꯕ꯫ ꯈꯪꯉꯤꯕ꯭ꯔꯥꯅꯦ? ꯑꯗꯨꯒꯤ ꯅꯪ ꯇꯦꯟꯁꯟ ꯂꯧꯔꯨꯅꯨ꯫ ꯑꯗꯣ ꯍꯧꯖꯤꯛ ꯒꯥꯖꯥ ꯃꯅꯨꯡꯗ ꯍꯥꯏꯕꯕꯨ ꯉꯁꯤ ꯍꯧꯖꯤꯛꯀꯤ ꯍꯦꯜꯊ ꯃꯤꯅꯤꯁꯇ꯭ꯔꯤꯒꯤ ꯇꯔꯞꯇꯒꯤꯅꯤ ꯂꯥꯎꯊꯣꯔꯛꯏꯁꯦ, ꯃꯤ 50꯫ ꯕ꯭ꯔꯣ, ꯃꯅꯤꯄꯨꯔ ꯐꯤꯁꯨ ꯅꯦꯇꯣ ꯁꯦꯝꯂꯅꯤ꯫ ꯑꯗꯨ ꯑꯐꯕ ꯊꯕꯛꯅꯤ, ꯑꯗꯨ ꯑꯐꯕ ꯊꯕꯛꯅꯤ, ꯅꯦꯇꯣ ꯁꯦꯝꯕ ꯌꯥꯏ꯫ ꯁꯔꯖꯨ, ꯁꯔꯖꯨ ꯃꯅꯤꯄꯨꯔ ꯃꯆꯥ ꯄꯥꯝꯗ꯭ꯔꯁꯤ꯫ ꯁꯔꯖꯨ, ꯁꯔꯖꯨ, ꯑꯗꯨ ꯈꯖꯤꯛꯇꯪ ꯑꯩꯈꯣꯏꯒꯤ ꯀꯩꯅꯣꯝꯁꯦ ꯅꯈꯣꯏ ꯁꯥꯎꯅꯒꯅꯨ, ꯈꯪꯉꯤꯕ꯭ꯔꯥꯅꯦ? ꯂꯣꯏꯅꯃꯛꯇ ꯌꯥꯎꯏ ꯍꯥꯏꯈꯤꯕꯗꯨꯗ ꯑꯩꯅ ꯂꯣꯏꯅ ꯀꯛꯈ꯭ꯔꯕꯅꯤ ꯋꯥꯗꯣ꯫ ꯂꯣꯏꯅꯃꯛꯇ ꯌꯥꯎꯏ ꯍꯥꯏꯕꯗꯨꯗ ꯁꯤ ꯑꯩꯈꯣꯏ ꯀꯁꯥꯔꯗꯁꯨ ꯉꯔꯥꯡ ꯅꯍꯥꯟ ꯊꯣꯛꯇꯅ ꯇꯧꯅꯔꯤꯗꯨ ꯎꯗ꯭ꯔꯣ? ꯅꯈꯣꯏ ꯃꯌꯥꯝ ꯁꯣꯁꯤꯌꯦꯜ ꯃꯦꯗꯤꯌꯥꯗ ꯊꯣꯛꯑꯒ ꯆꯩꯅ ꯈꯣꯠꯅꯗꯅ ꯑꯃ ꯑꯃ ꯑꯥꯂꯤꯝ ꯎꯂꯃꯥ ꯀꯔꯥ ꯉꯥꯡꯅꯗꯅ ꯇꯧꯔꯤꯗꯣ, ꯑꯗꯨ ꯂꯣꯏꯅꯃꯛ ꯃꯥꯟꯅꯕ ꯌꯥꯕ ꯍꯟꯗꯦ꯫ ꯑꯐꯩꯕ ꯑꯃꯃꯝ ꯌꯥꯎꯕ ꯍꯟꯅꯩ꯫ ꯄꯥꯎ ꯍꯥꯏꯔꯛꯑꯒꯦ, ꯇꯥꯔꯣ ꯃꯌꯥꯝ꯫ ꯍꯧꯖꯤꯛꯇ ꯌꯥꯝ ꯁꯥꯊꯤꯅ ꯗꯣꯍꯥꯁꯤꯗ ꯌꯥꯝꯅ ꯆꯥꯎꯅ ꯃꯤꯇꯤꯡ ꯐꯝꯂꯤ꯫ ꯃꯁꯤꯗ ꯀꯟꯇ꯭ꯔꯤ ꯃꯌꯥꯝ ꯑꯃꯅ ꯑꯣꯟꯊꯣꯛꯅ ꯌꯥꯝꯈ꯭ꯔꯕ, ꯖꯣꯔꯗꯥꯟ ꯑꯣꯏꯒꯦꯔꯥ, ꯏꯔꯥꯛ ꯑꯣꯏꯒꯦꯔꯥ, ꯏꯔꯥꯟ ꯑꯣꯏꯒꯦꯔꯥ, ꯑꯁꯤ ꯄꯨꯝꯅꯃꯛꯅ ꯍꯧꯖꯤꯛꯀꯤ ꯀꯇꯔ ꯃꯅꯨꯡꯗ ꯏꯖꯔꯥꯌꯦꯜꯒꯤ ꯇꯔꯞꯇꯒꯤ, ꯏꯖꯔꯥꯌꯦꯜꯁꯤ ꯍꯧꯖꯤꯛꯇ ꯃꯥꯏꯀꯩ ꯃꯔꯤꯗꯒꯤ ꯀꯣꯏꯁꯤꯜꯂꯦ꯫ ꯃꯥꯏꯀꯩ ꯃꯔꯤꯗꯒꯤ ꯀꯣꯏꯁꯤꯜꯂꯦ꯫ ꯀꯣꯏꯁꯤꯟꯕꯁꯤꯅ ꯃꯍꯥꯛꯁꯤ ꯌꯥꯝ ꯁꯥꯊꯤꯅ ꯇꯦꯟꯁꯟꯅꯤ꯫ ꯍꯧꯖꯤꯛꯀꯤ ꯃꯈꯣꯏꯒꯤ ꯃꯥꯔꯛ ꯔꯨꯕꯤꯌꯣ ꯍꯥꯏꯕꯗꯣ ꯍꯧꯖꯤꯛ ꯏꯖꯔꯥꯌꯦꯜꯗꯅꯤ ꯃꯥꯅ ꯂꯩꯔꯤꯁꯦ꯫ ꯏꯖꯔꯥꯌꯦꯜꯒꯤ ꯅꯦꯇꯟꯌꯥꯍꯨꯕꯨ ꯃꯥ ꯊꯦꯝꯕ ꯌꯥꯕ ꯊꯦꯝꯂꯦ, ꯑꯗꯨꯒ ꯍꯧꯖꯤꯛ ꯀꯇꯔꯗꯅꯤ ꯃꯥꯅ ꯀꯩꯅꯣꯝꯗ ꯆꯠꯀꯗꯧꯔꯤꯕꯅꯤ, ꯀꯇꯔ ꯆꯠꯀꯗꯧꯔꯤꯕꯅꯤ꯫ ꯀꯇꯔ ꯆꯠꯂꯒ ꯑꯅꯥ ꯑꯌꯦꯛ ꯌꯥꯎꯗꯦ ꯏꯇꯥꯎ, ꯑꯅꯥ ꯑꯌꯦꯛ ꯌꯥꯎꯗꯦ, ꯅꯈꯣꯏ ꯃꯌꯥꯝꯒꯤ ꯗꯨꯋꯥ ꯀꯔꯝꯗꯒꯤ ꯑꯅꯥ ꯑꯌꯦꯛ ꯌꯥꯎꯖꯗꯦ꯫ ꯀꯇꯔꯗ ꯆꯠꯂꯒ ꯍꯧꯖꯤꯛ ꯀꯇꯔꯒꯤ ꯃꯤꯅꯤꯁꯇꯔ ꯃꯥꯗ꯭ꯔꯗꯤ ꯍꯧꯖꯤꯛ ꯀꯇꯔꯗ ꯐꯝꯂꯤꯕ꯫ ꯋꯥꯂꯩꯀꯨꯝ ꯑꯁꯂꯥꯝ꯫ ꯆꯥꯛ ꯆꯥꯔꯦ, ꯀꯩꯅꯣ, MD Aslam ꯈꯨꯊꯩꯕꯝ, ꯑꯩ ꯆꯥꯛ ꯏꯁꯤꯡ ꯆꯥꯔꯒꯅꯤ ꯊꯣꯛꯂꯛꯏꯁꯦ꯫ ꯑꯗꯣ ꯍꯧꯖꯤꯛ ꯍꯧꯖꯤꯛꯇ ꯌꯥꯝ ꯁꯥꯊꯤꯅ ꯏꯖꯔꯥꯌꯦꯜꯁꯤ ꯌꯥꯝ ꯁꯥꯊꯤꯅ ꯇꯦꯟꯁꯟꯅꯤ꯫ ꯅꯈꯣꯏꯅ ꯄꯥꯎꯁꯤ ꯐꯖꯅ ꯄꯥꯗꯕꯒꯤ, ꯅꯈꯣꯏꯅ ꯀꯩꯅꯣꯝ ꯇꯧꯗꯕꯒꯤ, ꯁꯤꯗ ꯃꯐꯝ ꯃꯐꯝꯗꯒꯤ ꯍꯧꯖꯤꯛ ꯀꯟꯗꯦꯝ ꯇꯧꯔꯛꯄ, ꯃꯥꯗ꯭ꯔꯩꯗꯤ ꯑꯊꯨꯕꯗ ꯍꯧꯖꯤꯛꯀꯤ ꯅꯥꯇꯣꯒꯨꯝꯅ ꯐꯣꯔꯁ ꯁꯦꯝꯕ, ꯃꯥꯗ꯭ꯔꯩꯗꯤ ꯁꯤꯗ ꯂꯣꯏꯅꯃꯛꯇ ꯍꯦꯟꯅ ꯑꯔꯕꯀꯤ ꯂꯤꯗꯔ ꯃꯈꯩ, ꯃꯨꯁꯂꯤꯝꯒꯤ ꯂꯤꯗꯔ ꯃꯈꯩ ꯍꯧꯖꯤꯛ ꯀꯇꯔꯗ ꯌꯥꯝꯅ ꯆꯥꯎꯅ ꯀꯥꯎꯟꯁꯤꯜ, ꯁꯤꯗ ꯌꯥꯎꯔꯤꯁꯤ Chris Doyley, Director of the Council for Arab British Understanding, said of the summit of the Doha, very strong, very powerful, ꯌꯥꯝꯅ ꯀꯟꯅ ꯍꯥꯏꯕꯗꯨꯕꯨ ꯍꯧꯖꯤꯛꯀꯤ ꯒꯥꯖꯥ ꯃꯅꯨꯡ, ꯀꯇꯔ ꯃꯅꯨꯡꯗ ꯁ꯭ꯇ꯭ꯔꯥꯏꯛ ꯇꯧꯈꯤꯕꯁꯦ, ꯁꯤꯒꯤ ꯃꯥꯏꯀꯩꯗꯤ ꯌꯥꯝꯅ ꯀꯟꯅ ꯍꯧꯖꯤꯛ ꯋꯥꯁꯦ ꯅꯩꯅꯔꯤ ꯍꯥꯏꯕ꯫ ꯌꯥꯝꯅ ꯀꯟꯅ ꯍꯥꯏꯕꯗꯨ ꯁꯤ ꯂꯣꯏꯅꯃꯛ ꯌꯥꯎꯈ꯭ꯔꯕꯅꯤ꯫ ꯏꯁꯂꯥꯃꯤꯛ ꯀꯟꯇ꯭ꯔꯤ ꯃꯈꯩ ꯂꯣꯏꯅ ꯁꯤ ꯑꯄꯨꯟꯕꯅꯤ꯫ ꯃꯥꯗ꯭ꯔꯩꯗꯤ ꯍꯧꯖꯤꯛꯀꯤ ꯍꯧꯖꯤꯛꯇ ꯁꯤꯗ ꯃꯈꯣꯏꯅ ꯑꯀꯜꯕ ꯋꯥ ꯍꯥꯏꯔꯛꯏꯁꯤ ꯀꯝꯕ ꯀꯝꯕꯅꯣ ꯍꯥꯏꯕꯗ, ꯑꯩꯈꯣꯏꯒꯤ ꯑꯔꯕ ꯂꯤꯒ ꯂꯩꯔꯦ, ꯃꯥꯗ꯭ꯔꯩꯗꯤ OIC ꯂꯩꯔꯦ, ꯑꯁꯤꯅꯆꯤꯡꯕ ꯃꯥꯗ꯭ꯔꯩꯗꯤ ꯃꯌꯥꯝ ꯑꯃꯅꯅꯤ ꯁꯤꯒꯤ ꯋꯥꯐꯝꯁꯤꯗ ꯍꯧꯖꯤꯛ ꯑꯌꯦꯠꯄ ꯄꯤꯔꯛꯏꯁꯦ꯫ ꯑꯁꯤꯗ ꯃꯦꯟ ꯑꯣꯏꯅ ꯌꯥꯝꯅ ꯀꯟꯅ ꯍꯧꯖꯤꯛ ꯒꯔꯝ ꯑꯣꯏꯅ ꯉꯥꯡꯂꯛꯏꯁꯤꯅꯕꯨ, ꯑꯩꯒꯤ ꯏꯇꯥꯎ ꯂꯥꯛꯂꯦ, ꯃꯣꯜꯕꯤ ꯖꯨꯕꯦꯔ ꯚꯥꯏ, ꯃꯥ ꯂꯥꯛꯑꯒ ꯃꯇꯧ ꯃꯥꯜꯂꯤ꯫ ꯋꯥꯂꯩꯀꯨꯝ ꯑꯁꯂꯥꯝ꯫ ꯌꯥꯝꯅ ꯀꯟꯅ ꯍꯧꯖꯤꯛ ꯄ꯭ꯔꯦꯁꯥꯔ ꯄꯤꯔꯤꯁꯤꯅꯕꯨ ꯏꯔꯥꯛꯀꯤ ꯇꯔꯞꯇꯒꯤ, ꯏꯔꯥꯛꯀꯤ ꯇꯔꯞꯇꯒꯤ ꯍꯥꯏꯔꯤꯁꯤꯅꯕꯨ ꯑꯊꯨꯕꯗ ꯌꯥꯝꯅ ꯊꯨꯅ, ꯌꯥꯝꯅ ꯊꯨꯅ ꯍꯧꯖꯤꯛꯀꯤ ꯅꯦꯇꯣꯒꯨꯝꯕ ꯐꯣꯔꯁꯁꯦ, ꯅꯦꯇꯣꯒꯨꯝꯕ ꯐꯣꯔꯁꯁꯦ ꯁꯥꯔꯒ ꯌꯥꯝꯅ ꯊꯨꯅ ꯏꯖꯔꯥꯌꯦꯜꯒꯤ ꯑꯦꯒꯦꯟꯁꯇ ꯑꯦꯛꯁꯟ ꯑꯆꯧꯕ ꯑꯃ ꯂꯧꯕꯒꯤ ꯋꯥꯐꯝꯅꯤ ꯃꯈꯣꯏꯅ ꯊꯝꯃꯤꯁꯦ ꯍꯧꯖꯤꯛꯇ꯫ ꯁꯤꯗ ꯌꯃꯟꯒꯤ ꯇꯔꯞꯇꯒꯤꯁꯨ ꯏꯖꯔꯥꯌꯦꯜꯒꯤ ꯍꯧꯖꯤꯛ ꯍꯧꯖꯤꯛꯇ ꯌꯃꯟꯒꯤ ꯇꯔꯞꯇꯒꯤ ꯑꯅꯥꯕ ꯃꯤꯁꯨ ꯂꯩ ꯑꯩꯒꯤꯁꯤꯗ, ꯑꯅꯥꯕ ꯃꯤ ꯂꯩ, ꯑꯗꯨꯅꯅꯤ ꯂꯣꯛ ꯈꯨꯔꯤꯕ ꯍꯥꯏ꯫ ꯑꯅꯥꯕ ꯃꯤ ꯑꯆꯧꯕ ꯑꯃ ꯂꯩ, ꯈꯪꯉꯤꯕ꯭ꯔꯥꯅꯦ? ꯑꯅꯥꯕ ꯍꯥꯏꯕꯗꯤ ꯑꯩꯅ ꯂꯥꯏꯚ ꯂꯥꯡ ꯊꯣꯛꯂꯒ ꯃꯈꯣꯏꯁꯤ ꯀꯅꯥꯅꯣ ꯍꯥꯏꯕꯗ, ꯑꯩꯒ ꯂꯩꯔꯤꯁꯤ ꯀꯅꯥꯅꯣ ꯍꯥꯏꯕꯗ ꯃꯌꯥꯝꯅꯗꯤ ꯈꯪꯂꯔꯣꯏ꯫ ꯄꯥꯎꯁꯤ ꯉꯥꯏꯍꯥꯛꯇꯪ ꯂꯦꯞꯀꯦ꯫ ꯑꯩꯒ ꯂꯩꯔꯤꯁꯤ ꯑꯩꯈꯣꯏꯒꯤ ꯀꯩꯅꯣꯝ ꯍꯥꯏꯅ, ꯑꯉꯥꯡꯕꯒꯤ ꯀꯩꯅꯣꯝ ꯊꯦꯠꯄ ꯑꯃ ꯑꯩꯈꯣꯏ ꯍꯧꯖꯤꯛ ꯃꯅꯤꯄꯨꯔꯗ ꯌꯥꯝꯅ ꯁꯤꯟꯖꯤꯞ ꯊꯥꯔꯤꯗꯣ ꯈꯪꯕ꯭ꯔꯥꯅꯦ? ꯑꯩꯈꯣꯏꯒꯤ ꯀꯔꯤ ꯍꯥꯏꯅꯤꯍꯦ, ꯃꯃꯤꯡꯗꯨ ꯄꯜꯂꯔꯣꯏꯒꯦ ꯃꯥꯏ ꯃꯃꯥꯡꯁꯤꯗ꯫ ꯅꯥꯒꯄꯨꯔꯗ ꯃꯈꯣꯏꯒꯤ ꯀꯩꯅꯣꯝ ꯂꯩꯕꯅꯤ, ꯍꯦꯗ ꯑꯣꯐꯤꯁ ꯂꯩꯕꯅꯤ, ꯑꯗꯨꯒꯨꯝꯕ ꯃꯈꯣꯏꯗꯨꯅꯕ ꯑꯩꯒ ꯂꯩꯃꯤꯟꯅꯔꯤꯁꯦ ꯍꯧꯖꯤꯛ꯫ ꯅꯥꯒꯄꯨꯔꯗ ꯃꯈꯣꯏꯒꯤ ꯍꯦꯗ ꯑꯣꯐꯤꯁ ꯂꯩꯕꯗꯣ ꯑꯗꯨꯏꯗꯨꯅꯤ꯫ ꯑꯩꯅ ꯑꯩꯈꯣꯏꯒꯤ ꯐꯤꯂꯤꯁꯇꯤꯟ ꯈꯔ ꯃꯥꯗ꯭ꯔꯩꯗꯤ ꯒꯥꯖꯥꯒꯤ ꯈꯔ ꯄꯜꯂꯛꯄꯁꯤꯗ ꯃꯥꯒꯤ ꯃꯁꯥꯁꯦ ꯑꯣꯂꯥꯡ ꯈꯣꯏꯔꯥꯡꯅꯣ ꯌꯥꯕ꯫ ꯅꯣꯡꯃꯗꯤ ꯁꯨꯝ ꯑꯗꯨꯝ ꯐꯝꯂꯝꯕꯗꯒꯤꯅꯦ, ꯁꯨꯝ ꯑꯗꯨꯝ ꯂꯥꯏꯚ ꯚꯤꯗꯤꯑꯣ ꯇꯧꯔꯝꯕꯗꯩꯅꯦ, ꯆꯣꯡꯖꯟꯗꯅ ꯍꯦꯛꯇ ꯀꯥꯎꯈꯤꯗꯧꯔꯝꯅꯤ, ꯇꯤꯡꯈꯠꯇꯅ ꯃꯊꯤꯕꯥꯛ ꯍꯥꯏꯗ ꯖꯥꯎ ꯁꯤꯈ꯭ꯔꯣ ꯍꯥꯏꯅ꯫ ꯑꯗꯨ ꯑꯣꯏꯔꯒꯗꯤ ꯍꯨꯁꯇꯤꯛ ꯑꯣꯏꯅꯤ꯫ ꯃꯈꯣꯏꯁꯦ ꯈꯪꯉꯤꯕ꯭ꯔꯥꯅꯦ? ꯁꯦꯡꯅ ꯍꯥꯏꯕꯗ ꯊꯋꯥꯏ ꯆꯥꯛꯑꯦꯕ꯫ ꯌꯥꯝ ꯁꯥꯊꯤꯅ ꯆꯥꯛꯏ, ꯂꯩꯇꯣꯜ ꯆꯤꯛꯑꯒ ꯈꯥꯡꯉꯤꯕꯅꯤ꯫ ꯑꯩꯅ ꯂꯥꯏꯚ ꯊꯣꯛꯑꯕ, ꯑꯩꯅ ꯚꯤꯗꯤꯑꯣ ꯅꯝꯃꯕ, ꯃꯥ ꯏꯁꯩꯁꯨ ꯊꯥꯍꯧꯒꯅꯤ, ꯃꯥꯗ꯭ꯔꯩꯗꯤ ꯂꯣꯛꯁꯨ ꯈꯣꯍꯧꯒꯅꯤ, ꯃꯥꯗ꯭ꯔꯩꯗꯤ ꯂꯣꯏꯅ ꯊꯣꯡꯁꯨ ꯍꯥꯡꯍꯧꯒꯅꯤ, ꯑꯃ ꯑꯃꯁꯨ ꯇꯧꯍꯧꯒꯅꯤ꯫ ꯅꯣꯡꯃꯗꯤ ꯇꯦꯕꯜ ꯒ꯭ꯔꯥꯛꯁꯦ ꯂꯥꯛꯇꯅ ꯂꯪꯈꯠꯂꯒ ꯃꯥꯏ ꯃꯊꯛꯇ ꯇꯥꯈꯤꯗꯧꯔꯤꯕꯅꯤ, ꯁꯥꯎꯅꯤꯡꯕ ꯅꯨꯃꯤꯠ ꯑꯃꯗꯗꯤ꯫ ꯖꯤꯁ ꯗꯤꯟ ꯇꯥꯔ ꯇꯠꯂꯨꯕ ꯅꯨꯃꯤꯠꯇꯣ ꯃꯥꯏ ꯃꯊꯛ ꯇꯥꯒꯗꯧꯔꯤꯕꯅꯤ꯫ ꯑꯁꯤꯗ ꯍꯥꯏꯔꯤꯁꯦ ꯌꯦꯡꯉꯨ, ꯀꯩꯅꯣꯝꯒ ꯂꯣꯒꯦꯗ ꯑꯔꯕ ꯑꯃꯁꯨꯡ ꯏꯁꯂꯥꯃꯤꯛ ꯀꯟꯇ꯭ꯔꯤ ꯄꯨꯝꯅꯃꯛꯁꯦ ꯂꯣꯏꯅꯃꯛ ꯏꯔꯥꯟ ꯑꯃꯁꯨꯡ ꯏꯔꯥꯟꯒꯤ ꯇꯔꯞꯇꯒꯤꯅꯦ ꯍꯥꯏꯔꯤꯁꯦ, ꯏꯔꯥꯟꯒꯤ ꯇꯔꯞꯇ ꯍꯥꯏꯔꯤꯁꯤꯅꯕꯨ ꯌꯨꯅꯥꯏꯇꯦꯗ ꯑꯣꯏꯕ, ꯑꯃꯠꯇ ꯑꯣꯏꯕ, ꯑꯗꯨꯒ ꯍꯧꯖꯤꯛꯀꯤ ꯏꯖꯔꯥꯌꯦꯜꯅ ꯍꯦꯟꯖꯜꯂꯛꯏꯁꯦ, ꯏꯖꯔꯥꯌꯦꯜꯒꯤ ꯇꯔꯞꯇꯒꯤ ꯚꯥꯏꯑꯣꯂꯦꯁꯟ ꯇꯧꯔꯤꯁꯦ, ꯑꯁꯤ ꯏꯔꯥꯟꯅ ꯌꯥꯝ ꯀꯟꯅ ꯁꯤ ꯃꯃꯥꯡꯉꯩꯗꯒꯤ ꯂꯥꯎꯔꯝꯅꯤ, 12 ꯗꯦꯖ ꯋꯥꯔꯒꯤ ꯃꯃꯥꯡꯗꯒꯤꯁꯨ ꯏꯔꯥꯟꯒꯤ ꯇꯔꯞꯇꯒꯤ ꯂꯥꯎꯔꯝꯅꯤ, ꯅꯈꯣꯏ ꯃꯊꯛꯇ ꯁꯣꯏꯗꯅꯃꯛꯀꯤ ꯂꯥꯛꯀꯅꯤ ꯍꯥꯏꯅ, ꯑꯋꯥꯕ ꯂꯥꯛꯀꯅꯤ ꯍꯥꯏꯅ꯫ ꯑꯗꯨꯗ ꯑꯔꯕ ꯀꯟꯇ꯭ꯔꯤ ꯃꯈꯩꯁꯤꯅ ꯃꯇꯝꯗꯨꯗ ꯃꯃꯩꯁꯦ ꯄꯥꯏꯈꯤꯕ, ꯑꯃꯦꯔꯤꯀꯥꯒꯤ ꯃꯃꯩ ꯄꯥꯏꯈꯤꯕ, ꯑꯃꯦꯔꯤꯀꯥꯒꯤ ꯈꯥꯎꯁꯦ ꯊꯥꯡꯈꯤꯕ꯫ ꯑꯗꯨꯅ ꯍꯧꯖꯤꯛ ꯀꯇꯔ ꯃꯅꯨꯡꯗ ꯁ꯭ꯇ꯭ꯔꯥꯏꯛ ꯇꯧꯔꯛꯄ ꯃꯇꯨꯡꯗ ꯂꯣꯏꯅ ꯃꯃꯤꯠ ꯄꯥꯡꯕ ꯁꯥꯔꯛꯏꯕꯅꯤ ꯍꯧꯖꯤꯛ ꯍꯧꯖꯤꯛꯇ꯫ ꯑꯗꯨ ꯂꯣꯏꯅꯃꯛꯅ ꯀꯟꯗꯦꯝꯅꯤ꯫ ꯐꯥꯏꯅꯦꯜ ꯔꯤꯄꯣꯔꯠ ꯍꯧꯖꯤꯛꯐꯥꯎ ꯊꯣꯛꯂꯛꯇ꯭ꯔꯤꯀꯣ꯫ ꯑꯜ ꯖꯖꯤꯔꯥꯗ ꯑꯣꯏꯒꯦꯔꯥ, ꯑꯃꯗ ꯑꯣꯏꯒꯦꯔꯥ, ꯂꯣꯏꯅ ꯌꯦꯡꯉꯤꯕꯅꯤ꯫ ꯁꯤꯗ ꯃꯈꯣꯏꯅ ꯍꯧꯖꯤꯛ ꯍꯥꯏꯔꯤꯁꯤ ꯀꯔꯤ ꯄꯣꯠꯅꯣ ꯍꯥꯏꯕꯗ, ꯁ꯭ꯇꯦꯠꯃꯦꯟ ꯃꯆꯥ ꯑꯃꯗꯤ ꯊꯣꯛꯂꯛꯏꯀꯣ꯫ ꯑꯩ ꯃꯁꯤꯁꯨ ꯑꯩ ꯍꯥꯏꯖꯔꯛꯀꯦ ꯃꯌꯥꯝꯗ, ꯁꯦꯀꯦꯟ ꯑꯃꯈꯛꯇ ꯉꯥꯏꯁꯤ꯫ ꯈꯔ ꯍꯧꯖꯤꯛꯇ ꯊꯣꯛꯂꯛꯏꯕꯅꯤꯅ ꯑꯩꯁꯨ ꯐꯖꯅ ꯄꯥꯍꯧꯗ꯭ꯔꯕ ꯄꯣꯠꯇꯣ꯫ ꯑꯗꯨ ꯂꯥꯏꯚꯁꯤꯅ ꯍꯦꯛ ꯈꯔ ꯁꯥꯡꯅ ꯇꯧꯒꯦ ꯍꯥꯏꯅ ꯑꯩꯁꯦ ꯌꯥꯝꯅ ꯍꯔꯥꯎꯕ ꯅꯨꯃꯤꯠꯅꯤ꯫ ꯀꯔꯤꯒꯤ ꯍꯥꯏꯕꯗꯤ, 10K ꯅꯈꯣꯏ ꯃꯌꯥꯝꯅ ꯌꯧꯍꯜꯂꯦ꯫ ꯍꯧꯖꯤꯛ ꯐꯥꯎꯕ ꯑꯔꯕ ꯑꯃꯁꯨꯡ ꯏꯁꯂꯥꯃꯤ ꯗꯦꯁ ꯃꯈꯩꯒꯤ ꯅꯦꯇꯥ ꯄꯨꯝꯅꯃꯛ ꯗꯣꯍꯥꯗ ꯍꯧꯖꯤꯛꯁꯨ ꯌꯥꯝꯅ ꯆꯥꯎꯅ ꯃꯤꯇꯤꯡ ꯇꯧꯔꯤ꯫ ꯁꯤꯗ ꯃꯥꯅ ꯍꯥꯏꯔꯤꯁꯤꯅꯕꯨ, ꯀꯩꯅꯣꯝꯒꯤ, ꯀꯇꯔꯒꯤ ꯍꯧꯖꯤꯛꯀꯤ ꯑꯜ ꯊꯥꯅꯤꯁꯤꯅ ꯍꯥꯏꯔꯤꯁꯤꯅꯕꯨ, ꯏꯖꯔꯥꯌꯦꯜꯅ ꯁꯨꯝ ꯑꯦꯇꯦꯛ ꯇꯧꯔꯛꯄꯁꯤꯅ ꯍꯧꯖꯤꯛꯀꯤ ꯒꯥꯖꯥ ꯃꯅꯨꯡꯗ ꯑꯩꯈꯣꯏꯒꯤ ꯁꯤꯁꯐꯥꯌꯔ ꯑꯣꯏꯕ, ꯑꯗꯩꯗꯤ ꯂꯥꯟ ꯂꯦꯞꯄꯒꯤ ꯊꯧꯔꯥꯡꯁꯦ ꯁꯤ ꯇꯞꯊꯍꯜꯂꯤꯕꯅꯤ ꯁꯤꯅꯤ ꯃꯥꯅ ꯍꯥꯏꯔꯤꯁꯦ꯫ ꯇꯞꯊꯍꯟꯕ ꯃꯥꯅ ꯁꯨꯝꯁꯨ ꯇꯞꯊ꯭ꯔꯤꯕꯅꯤ꯫ ꯍꯧꯖꯤꯛ ꯒꯥꯖꯥꯒꯤ ꯄꯥꯎ ꯂꯣꯏꯅ ꯀꯥꯎꯈ꯭ꯔꯦ꯫ ꯒꯥꯖꯥꯗ ꯁꯤꯁꯐꯥꯌꯔ ꯑꯣꯏꯔꯝꯕꯒꯤ, ꯁꯤꯁꯐꯥꯌꯔ ꯇꯧꯕꯒꯤ, ꯑꯗꯩꯗꯤ ꯍꯣꯁꯇꯦꯖꯦꯁ ꯁꯤꯟꯗꯣꯛ ꯁꯤꯟꯖꯤꯟ ꯇꯧꯕꯒꯤꯗꯣ, ꯑꯗꯨꯒꯤꯗꯨ ꯂꯣꯏꯅ ꯍꯧꯖꯤꯛ ꯅꯥꯀꯜ ꯑꯃꯗ ꯆꯪꯈ꯭ꯔꯕ꯫ ꯍꯧꯖꯤꯛ ꯃꯌꯥꯝꯅ ꯅꯩꯅꯔꯤꯁꯦ ꯀꯔꯤꯅꯣ ꯍꯥꯏꯕꯗ ꯏꯖꯔꯥꯌꯦꯜ ꯑꯃꯁꯨꯡ ꯀꯇꯔꯗ ꯍꯧꯖꯤꯛ ꯆꯠꯈ꯭ꯔꯕ꯫ ꯉꯁꯥꯏꯒꯤ ꯃꯥꯗꯨꯅ ꯁꯣꯝꯗ ꯀꯔꯤ ꯐꯤꯕꯝ ꯑꯣꯏꯔꯦ ꯍꯥꯏꯕꯗ ꯒꯥꯖꯥꯗ ꯐꯤꯕꯝꯁꯤ ꯌꯥꯝꯅ ꯆꯥꯗ꯭ꯔꯦ꯫ ꯃꯌꯥꯝꯒꯤ ꯃꯤꯠꯌꯦꯡꯁꯤ ꯍꯧꯖꯤꯛ ꯑꯔꯕ ꯀꯟꯇ꯭ꯔꯤ ꯃꯍꯩꯒꯤ ꯂꯤꯗꯔ ꯃꯍꯩ ꯑꯣꯏꯒꯦꯔꯥ, ꯑꯔꯕ ꯀꯟꯇ꯭ꯔꯤ ꯃꯍꯩ ꯑꯣꯏꯒꯦꯔꯥ, ꯀꯇꯔ ꯑꯣꯏꯒꯦꯔꯥ, ꯃꯗꯩꯗꯤ ꯏꯔꯥꯟ ꯑꯣꯏꯒꯦꯔꯥ, ꯑꯃ ꯑꯃ ꯑꯣꯏꯒꯦꯔꯥ, ꯑꯁꯤ ꯄꯨꯝꯅꯃꯛꯁꯤ ꯍꯧꯖꯤꯛ ꯗꯣꯍꯥ ꯑꯃꯁꯨꯡ ꯏꯖꯔꯥꯌꯦꯜ ꯑꯁꯤꯗ ꯂꯩꯈ꯭ꯔꯕ꯫ ꯑꯁꯤꯅꯤ ꯍꯧꯖꯤꯛꯀꯤ ꯀꯇꯔꯒꯤ ꯑꯃꯤꯔ ꯁꯦꯈ ꯇꯃꯤꯝ ꯕꯤꯟ ꯍꯃꯗ ꯑꯜ ꯊꯥꯅꯤꯅ ꯍꯥꯏꯔꯤꯁꯦ꯫ ꯀꯔꯤ ꯍꯥꯏꯕꯗꯤ ꯑꯁꯤꯅ ꯃꯔꯝ ꯑꯣꯏꯔꯒ ꯒꯖꯥꯗ ꯍꯧꯖꯤꯛꯀꯤ ꯂꯥꯟ ꯂꯦꯞꯄꯒꯤ ꯑꯃ ꯂꯦꯞꯄꯒꯤ ꯋꯥꯔꯤ ꯁꯥꯟꯅꯕꯁꯦ ꯁꯤꯕꯨ ꯀꯝꯖꯣꯔ ꯇꯧꯏꯁꯤꯅꯤ, ꯀꯝꯖꯣꯔ ꯑꯣꯏꯍꯜꯂꯦ ꯁꯤꯅꯤ꯫ ꯑꯗꯩꯗꯤ ꯁꯤꯗ ꯑꯃꯨꯛꯀ ꯍꯥꯏꯔꯤꯁꯤꯅꯕꯨ, ꯁꯤꯗ ꯑꯃꯠꯇ ꯑꯣꯏꯕ, ꯍꯧꯖꯤꯛꯀꯤ ꯏꯖꯔꯥꯌꯦꯜꯅ ꯍꯦꯟꯖꯜꯂꯛꯏꯁꯤꯗ ꯑꯃꯠꯇ ꯑꯣꯏꯕ, ꯑꯁꯤ ꯌꯥꯝꯅ ꯍꯧꯖꯤꯛ ꯖꯔꯨꯔꯤꯅꯤ ꯁꯤꯅꯤ ꯃꯥꯅ ꯍꯥꯏꯔꯤꯁꯦ꯫ ꯑꯔꯕ ꯂꯤꯒꯀꯤ ꯇꯔꯞꯇꯒꯤꯁꯨ ꯑꯍꯃꯗ ꯑꯕꯨꯜ ꯒꯦꯠ ꯑꯁꯤꯅ ꯏꯖꯔꯥꯌꯦꯜꯅ ꯍꯧꯖꯤꯛ ꯌꯥꯝꯅ ꯐꯠꯇꯕ, ꯌꯥꯝꯅ ꯐꯠꯇꯕ ꯑꯩꯈꯣꯏꯒꯤ ꯊꯧꯔꯥꯡ ꯑꯃ ꯍꯧꯖꯤꯛ ꯇꯧꯔꯝꯃꯤꯁꯦ, ꯀꯇꯔ ꯃꯊꯛꯇ ꯁ꯭ꯇ꯭ꯔꯥꯏꯛ ꯇꯧꯔꯛꯏꯁꯦ, ꯑꯁꯤꯒꯤ ꯃꯥꯁꯨ ꯑꯟꯇꯔꯔꯥꯁꯇ꯭ꯔꯤꯌꯥ, ꯏꯟꯇꯔꯅꯦꯁꯅꯦꯜ ꯀꯩꯅꯣꯝꯗ ꯑꯩꯈꯣꯏꯒꯤ ꯀꯣꯔꯠꯇ ꯃꯗ꯭ꯔꯦ ꯑꯃ ꯑꯃꯗ ꯏꯖꯔꯥꯌꯦꯜꯁꯤꯕꯨ ꯆꯤꯡꯗꯨꯅ ꯄꯨꯕ ꯑꯗꯨꯒꯨꯝꯕꯩ ꯋꯥꯅꯤ ꯍꯥꯏꯔꯤꯁꯦ꯫ ꯃꯗ꯭ꯔꯦ ꯁꯣꯝꯗꯅꯕꯨ ꯏꯔꯥꯛꯀꯤ ꯄ꯭ꯔꯙꯥꯟ ꯃꯟꯇ꯭ꯔꯤ ꯃꯨꯍꯝꯃꯗ ꯁꯤꯌꯥ ꯑꯜ ꯁꯨꯗꯥꯅꯤꯅ ꯍꯥꯏꯔꯛꯏꯁꯤꯅꯕꯨ ꯑꯔꯕ ꯑꯃꯁꯨꯡ ꯏꯁꯂꯥꯃꯤ ꯔꯥꯁꯇ꯭ꯔ ꯗꯦꯁ ꯄꯨꯝꯅꯃꯛ, ꯅꯥꯇꯣ ꯍꯥꯏꯔꯤꯕ ꯍꯧꯖꯤꯛꯀꯤ ꯑꯔꯥꯡ ꯍꯟꯗꯩ ꯅꯩꯅꯔꯤꯕ ꯅꯥꯇꯣ ꯍꯥꯏꯔꯤꯕ ꯐꯣꯔꯁꯁꯦ ꯑꯁꯤ ꯑꯊꯨꯕꯗ ꯃꯗ꯭ꯔꯩꯗꯤ ꯇꯨꯔꯀꯤꯒꯤ ꯔꯥꯁꯇ꯭ꯔꯄꯇꯤ ꯇꯌꯞ ꯏꯔꯗꯒꯟꯅꯁꯨ ꯍꯧꯖꯤꯛꯀꯤ ꯑꯥꯠꯃꯅꯤꯔꯚꯔ ꯍꯥꯏꯕꯗꯤ ꯑꯩꯈꯣꯏ ꯑꯃꯠꯇ ꯑꯥꯠꯃꯅꯤꯔꯚꯔ ꯏꯁꯥꯅ ꯏꯁꯥ ꯀꯩꯅꯣꯝ ꯑꯣꯏꯕꯗꯣ, ꯍꯃꯦꯁꯥ ꯑꯩꯈꯣꯏꯒꯤ ꯗꯦꯁꯀꯤ ꯄ꯭ꯔꯙꯥꯟ ꯃꯟꯇ꯭ꯔꯤꯅ ꯂꯥꯎꯕꯅꯤꯅ ꯑꯥꯠꯃꯅꯤꯔꯚꯔ ꯑꯣꯏꯁꯦ ꯍꯥꯏꯅ ꯁꯣꯝꯗꯗꯤ ꯑꯣꯏꯗꯦ꯫ ꯑꯗꯨꯒꯨꯝꯕꯩ ꯍꯧꯖꯤꯛꯀꯤ ꯇꯨꯔꯀꯤꯒꯤ ꯇꯔꯞꯇ ꯍꯥꯏꯔꯤꯁꯤꯅ ꯑꯥꯠꯃꯅꯤꯔꯚꯔ, ꯑꯇꯣꯞꯄꯒꯤ ꯁꯍꯥꯌꯇꯥ ꯂꯧꯗꯕ, ꯑꯩꯈꯣꯏꯒꯤ ꯈꯨꯠꯁꯨ ꯈꯨꯠꯂꯥꯏ, ꯑꯩꯈꯣꯏꯒꯤ ꯂꯥꯟꯃꯤ, ꯑꯗꯨꯒꯨꯝꯕ ꯒ꯭ꯔꯨꯞ ꯁꯦꯝꯕꯒꯤ ꯋꯥꯅꯤ꯫ ꯁꯤꯒꯤ ꯋꯥꯍꯩꯁꯤꯗꯅꯤ ꯍꯧꯖꯤꯛ ꯅꯩꯅꯔꯤꯁꯦ꯫ ꯑꯥꯠꯃꯅꯤꯔꯚꯔ ꯑꯣꯏꯕ, ꯃꯤꯒꯤ ꯃꯇꯦꯡ ꯂꯧꯗꯕ, ꯑꯗꯩꯗꯤ ꯏꯖꯔꯥꯌꯦꯜꯅ ꯍꯧꯖꯤꯛ ꯍꯦꯟꯖꯜꯂꯛꯏꯁꯦ, ꯑꯁꯤꯒꯤ ꯃꯊꯛꯇ ꯑꯆꯧꯕ ꯁ꯭ꯇꯦꯞ ꯂꯧꯕ ꯑꯩꯈꯣꯏ ꯃꯈꯩꯅ ꯁꯤꯒꯨꯝꯕ ꯋꯥꯅꯕ ꯍꯧꯖꯤꯛ ꯍꯥꯏꯅꯔꯤꯁꯦ꯫ ꯂꯣꯏꯅꯃꯛ ꯌꯥꯎꯔꯤ, ꯂꯣꯏꯅꯃꯛ ꯌꯥꯎꯔꯤ꯫ ꯁꯤꯗ ꯏꯔꯥꯟ, ꯀꯇꯔ ꯂꯣꯏꯅ ꯌꯥꯎꯈ꯭ꯔꯕꯅꯤ꯫ ꯗꯣꯍꯥ, ꯃꯗ꯭ꯔꯦ ꯖꯣꯔꯗꯥꯟ, ꯏꯖꯤꯞ, ꯁꯥꯎꯗꯤ ꯑꯔꯕ, ꯂꯣꯏꯅꯃꯛ ꯏꯁꯂꯥꯝꯒꯤ ꯂꯩꯔꯤꯕ ꯄꯨꯝꯅꯃꯛꯀꯤ ꯂꯤꯗꯔ ꯃꯈꯩ ꯂꯣꯏꯅ ꯌꯥꯎꯔꯤꯕꯅꯤ꯫ ꯁꯦꯀꯦꯟ ꯑꯃꯈꯛꯇ ꯉꯥꯏꯈꯣ ꯃꯌꯥꯝ꯫ ꯁꯣꯝꯗ ꯃꯦꯁꯦꯖ ꯑꯃꯈꯛ ꯂꯥꯛꯄ ꯑꯗꯨ ꯌꯦꯡꯂꯝꯕ, ꯌꯨꯝꯂꯣꯝꯗꯩ ꯃꯦꯁꯦꯖ ꯑꯃꯈꯛ ꯂꯥꯛꯄ ꯑꯗꯨ ꯂꯥꯛꯆꯅꯤ꯫ ꯉꯥꯏꯈꯣ, ꯃꯍꯥꯛꯁꯨ ꯎꯔꯤꯕꯅꯤ ꯑꯩꯁꯦ ꯂꯥꯏꯚ ꯇꯧꯔꯦ ꯍꯥꯏꯕ ꯌꯨꯝꯒꯤ ꯃꯤ ꯃꯈꯩꯗꯨꯁꯨ, ꯑꯗꯨꯒꯁꯨ ꯑꯃꯨꯛꯀ ꯐꯣꯟ ꯇꯧꯁꯤꯜꯂꯛꯄ ꯍꯥꯏ꯫ ꯑꯗꯨꯅꯤ ꯍꯧꯖꯤꯛ ꯉꯁꯤ ꯅꯨꯡꯗꯥꯡꯁꯤ, ꯍꯌꯦꯡ ꯑꯌꯨꯛꯁꯤꯗ ꯁꯣꯏꯗꯅꯃꯛꯀꯤ ꯕ꯭ꯔꯦꯀꯤꯡ ꯑꯞꯗꯦꯠꯁꯤ ꯂꯥꯛꯀꯅꯤ꯫ ꯑꯗꯨꯒ ꯒꯥꯖꯥ ꯃꯅꯨꯡꯗ ꯇꯧꯔꯤꯕ ꯐꯤꯕꯝꯁꯤꯗꯤ ꯕꯤꯜꯗꯤꯡ ꯑꯋꯥꯡꯕ ꯑꯃꯐꯥꯎ ꯂꯩꯈꯤꯗ꯭ꯔꯦ, ꯂꯣꯏꯅ ꯗꯤꯁꯇ꯭ꯔꯣꯏ ꯇꯧꯈ꯭ꯔꯦ꯫ ꯀꯩꯅꯣꯝꯒꯤ ꯇꯔꯞꯇꯒꯤ ꯍꯧꯖꯤꯛ ꯌꯥꯝ ꯀꯟꯅ ꯋꯥ ꯉꯥꯡꯉꯤꯁꯤꯅꯕꯨ ꯏꯔꯥꯟꯒꯤ ꯄꯦꯖꯦꯁꯀꯤꯌꯥꯟ, ꯏꯔꯥꯟꯒꯤ ꯄ꯭ꯔꯦꯁꯤꯗꯦꯟꯠꯁꯦ, ꯑꯁꯤꯅꯤ ꯍꯧꯖꯤꯛ ꯌꯥꯝ ꯀꯟꯅ, ꯍꯧꯖꯤꯛ ꯃꯥꯅꯅꯤ ꯌꯥꯝ ꯀꯟꯅ ꯐꯣꯔꯁ ꯇꯧꯔꯤꯁꯦ ꯏꯁꯂꯥꯃꯤꯛ ꯀꯟꯇ꯭ꯔꯤ ꯃꯈꯩꯁꯤꯗ꯫ ꯑꯁꯤꯗ ꯑꯥꯔꯕ ꯏꯁꯂꯥꯃꯤꯛ ꯁꯝꯃꯤꯠ ꯃꯈꯣꯏꯁꯨ ꯑꯦꯇꯦꯟꯅꯤ꯫ ꯍꯧꯖꯤꯛꯀꯤ ꯀꯩꯅꯣꯝꯁꯤꯗ, ꯑꯩꯈꯣꯏꯒꯤ ꯑꯥꯔꯕ ꯏꯁꯂꯥꯃꯤꯛ ꯁꯝꯃꯤꯠꯁꯤꯗ ꯃꯈꯣꯏꯒꯤ ꯒ꯭ꯔꯨꯞ ꯄꯨꯝꯅꯃꯛꯁꯨ ꯌꯥꯎꯔꯤꯕꯅꯤ꯫ 57 ꯀꯟꯇ꯭ꯔꯤꯒꯤ ꯂꯣꯏꯅꯃꯛ ꯌꯥꯎꯔꯕꯅꯤ꯫ ꯃꯥꯗ꯭ꯔꯩꯗꯤ UNꯒꯤ ꯃꯦꯝꯕꯔꯁꯤꯞ ꯃꯍꯩꯁꯨ ꯌꯥꯎꯔꯕꯅꯤ꯫ ꯀꯇꯔꯒꯤ ꯃꯤꯐꯝꯁꯤꯗ ꯀꯔꯤꯒꯤ ꯍꯥꯏꯕꯗꯤ ꯑꯆꯧꯕ ꯐꯤꯔꯦꯞ ꯑꯃ ꯂꯧꯕꯒꯤ, ꯑꯆꯧꯕ ꯈꯣꯡꯐꯝ ꯑꯃ ꯊꯥꯡꯕꯒꯤ ꯃꯥꯏꯀꯩꯗꯅꯤ ꯍꯧꯖꯤꯛ ꯆꯠꯊꯔꯛꯏꯁꯦ ꯏꯖꯔꯥꯌꯦꯜꯒꯤ ꯑꯦꯒꯦꯟꯁꯇ꯫ ꯃꯁꯤꯗ ꯏꯖꯔꯥꯌꯦꯜꯒꯤ ꯑꯈꯪ ꯑꯍꯩ ꯀꯣꯡꯒꯥꯏ ꯑꯃꯅꯁꯨ ꯍꯧꯖꯤꯛꯀꯤ ꯅꯦꯇꯟꯌꯥꯍꯨꯅ ꯇꯧꯔꯤꯕ ꯐꯤꯕꯝꯁꯤꯗ ꯌꯥꯝꯅ ꯁꯥꯊꯤꯅ ꯑꯩꯈꯣꯏꯒꯤ ꯌꯦꯡꯊꯤꯕ ꯐꯠꯇꯕ ꯋꯥ ꯅꯦꯇꯟꯌꯥꯍꯨꯒꯤ ꯃꯊꯛꯇ ꯉꯥꯡꯉꯛꯄ ꯌꯥꯎꯈ꯭ꯔꯦ꯫ ꯀꯔꯤ ꯍꯥꯏꯕꯗꯤ ꯅꯪꯅ ꯍꯧꯔꯨꯔꯤꯁꯦ ꯄꯨꯔꯥ ꯂꯥꯜꯂꯤꯁꯤꯅ꯫ ꯑꯗꯩꯗꯤ ꯁꯣꯝꯗꯅꯕꯨ ꯌꯨꯔꯣꯞ ꯀꯟꯇ꯭ꯔꯤꯗ, ꯅ꯭ꯌꯨ ꯖꯤꯂꯦꯟꯗ ꯑꯣꯏꯒꯦꯔꯥ, ꯕ꯭ꯔꯤꯇꯦꯟꯗ ꯑꯣꯏꯒꯦꯔꯥ, ꯐ꯭ꯔꯥꯟꯁꯇ ꯑꯣꯏꯒꯦꯔꯥ, ꯌꯥꯝꯅ ꯆꯥꯎꯅ ꯄ꯭ꯔꯣ ꯐꯤꯂꯤꯁꯇꯤꯅꯤ ꯃꯈꯩ ꯌꯥꯝꯅ ꯆꯥꯎꯅ ꯍꯧꯖꯤꯛꯀꯤ ꯒꯥꯖꯥ ꯃꯅꯨꯡꯗ ꯉꯁꯥꯏꯒꯤ ꯗꯥꯛꯇꯔ ꯃꯤ 15, 16ꯁꯦ, ꯗꯥꯛꯇꯔ 15, 16ꯁꯦ ꯂꯣꯏꯅ ꯃꯄꯥꯟꯒꯤ ꯗꯥꯛꯇꯔ ꯉꯥꯛꯇꯅꯤ꯫ ꯕ꯭ꯔꯤꯇꯦꯟ, ꯑꯃꯦꯔꯤꯀꯥ, ꯐ꯭ꯔꯥꯟꯁ, ꯖꯔꯃꯟ, ꯁꯨꯝ ꯌꯨꯔꯣꯞ ꯀꯟꯇ꯭ꯔꯤꯒꯤ ꯉꯥꯛꯇꯅꯤ꯫ ꯃꯈꯣꯏꯒꯤ ꯁ꯭ꯇꯦꯠꯃꯦꯟ ꯑꯃ ꯊꯣꯛꯂꯛꯄꯗꯣ ꯑꯉꯥꯡ ꯃꯍꯩꯒꯤ ꯃꯀꯣꯛꯇ ꯒꯨꯂꯤ ꯀꯥꯞꯄꯤ, ꯃꯊꯤꯕꯥꯛꯇ ꯁꯤꯅꯥꯗ ꯒꯨꯂꯤ ꯀꯥꯞꯄꯤ ꯍꯥꯏꯕꯗꯣ, ꯑꯗꯨꯒꯨꯝꯕ ꯁ꯭ꯇꯦꯠꯃꯦꯟꯗꯨ ꯊꯣꯛꯂꯛꯄꯒꯤ ꯃꯇꯨꯡꯗ ꯍꯧꯖꯤꯛꯀꯤ ꯅ꯭ꯌꯨ ꯖꯤꯂꯦꯟ ꯑꯣꯏꯒꯦꯔꯥ, ꯐ꯭ꯔꯥꯟꯁ ꯑꯣꯏꯒꯦꯔꯥ, ꯖꯔꯃꯟ ꯑꯣꯏꯒꯦꯔꯥ, ꯕ꯭ꯔꯤꯇꯦꯟ ꯑꯣꯏꯒꯦꯔꯥ, ꯄ꯭ꯔꯣ ꯐꯤꯂꯤꯁꯇꯤꯅꯤ ꯃꯈꯩꯁꯤꯅ ꯌꯥꯝꯅ ꯆꯥꯎꯅ ꯄ꯭ꯔꯣꯇꯦꯁꯁꯦ ꯇꯧꯔꯕ꯫ ꯑꯗꯨꯒꯤ ꯃꯊꯛꯇ ꯅꯦꯇꯟꯌꯥꯍꯨꯒꯤ, ꯍꯧꯖꯤꯛꯀꯤ ꯅꯦꯇꯟꯌꯥꯍꯨꯒꯤ ꯇꯔꯞꯇꯒꯤ, ꯏꯖꯔꯥꯌꯦꯜꯒꯤ ꯇꯔꯞꯇꯒꯤ ꯀꯇꯔꯗ ꯑꯦꯇꯦꯛ ꯇꯧꯔꯤꯕꯁꯦ, ꯑꯁꯤꯅ ꯃꯔꯝ ꯑꯣꯏꯔꯒ ꯍꯣꯁꯇꯦꯖꯦꯁ ꯃꯈꯩꯁꯨ ꯇꯦꯜ ꯑꯕꯤꯕꯇ ꯌꯥꯝꯅ ꯆꯥꯎꯅ ꯊꯣꯛꯂꯒ ꯄ꯭ꯔꯣꯇꯦꯁ ꯇꯧꯔꯤ, ꯑꯦꯛ ꯅꯝꯕꯔꯗ꯫ ꯗꯨꯏ ꯅꯝꯕꯔꯗ ꯌꯃꯟꯒꯤ ꯇꯔꯞꯇꯒꯤ ꯏꯖꯔꯥꯌꯦꯜꯒꯤ ꯃꯐꯝ ꯀꯌꯥ ꯑꯃꯗ ꯗ꯭ꯔꯣꯟ ꯑꯃꯁꯨꯡ ꯃꯤꯁꯥꯏꯜ ꯑꯦꯇꯦꯛꯁꯦ ꯁꯨꯡꯂꯦꯞ ꯂꯦꯞꯇꯦ ꯍꯧꯖꯤꯛ ꯐꯥꯎꯕ꯫ ꯑꯗꯩ ꯅꯍꯥꯟ ꯇꯧꯈꯤꯕ ꯁ꯭ꯇ꯭ꯔꯥꯏꯛꯇꯨꯁꯨ ꯃꯌꯥꯝ ꯈꯪꯉꯤꯗꯨꯅꯤ, ꯔꯦꯗ ꯁꯤ ꯃꯊꯛꯇꯒꯤ ꯀꯣꯏꯔꯒ ꯆꯠꯈ꯭ꯔꯤꯕꯅꯤ, ꯖꯣꯔꯗꯥꯟ ꯈꯖꯤꯛꯇꯪ ꯁꯣꯛꯂꯒ ꯀꯣꯏꯔꯒ ꯆꯠꯈ꯭ꯔꯒ ꯔꯦꯗ ꯁꯤꯗꯒꯤ ꯗꯣꯍꯥꯒꯤ, ꯀꯇꯔꯒꯤ ꯍꯧꯖꯤꯛꯀꯤ ꯃꯈꯣꯏ ꯃꯐꯝꯁꯤꯗ ꯑꯦꯇꯦꯛ ꯇꯧꯔꯝꯕꯅꯤ꯫ ꯃꯁꯤꯗ ꯌꯥꯝꯅ ꯑꯉꯛꯄ ꯄꯣꯠ ꯍꯥꯏꯕꯕꯨ 2012ꯇ ꯑꯃꯦꯔꯤꯀꯥ ꯑꯃꯁꯨꯡ ꯏꯖꯔꯥꯌꯦꯜꯒꯤ ꯑꯌꯥꯕꯗ ꯉꯁꯥꯏꯒꯤ ꯍꯃꯥꯁꯀꯤ ꯂꯤꯗꯔ ꯃꯈꯩꯁꯤ ꯒꯖꯥꯗꯩ ꯂꯧꯊꯣꯛꯑꯒ ꯀꯇꯔꯁꯤꯗ ꯊꯝꯈꯤꯕꯅꯦꯕ꯫ ꯉꯁꯥꯏ ꯋꯥꯔꯤ ꯁꯥꯟꯅꯕꯩꯅꯦ ꯍꯥꯏꯅ꯫ ꯋꯥꯔꯤ ꯁꯥꯟꯅꯕ ꯃꯥꯟꯅꯩ꯫ ꯒꯖꯥꯗꯨꯗꯗꯤ ꯃꯇꯝꯗꯨꯗ ꯍꯞꯇꯥ ꯀꯥꯡꯗꯦ ꯍꯃꯥꯁꯀꯤ ꯇꯔꯞꯇꯒꯤ ꯑꯃꯒꯤ ꯇꯔꯞꯇꯒꯤ ꯔꯣꯀꯦꯠ ꯀꯥꯞꯄꯁꯦ꯫ ꯑꯗꯨꯒꯤ ꯉꯁꯥꯏꯒꯤ ꯂꯥꯟꯁꯦ ꯂꯦꯞꯍꯟꯕꯒꯤ ꯋꯥꯔꯤ ꯁꯥꯟꯅꯕꯩ ꯑꯃꯗꯤ ꯃꯊꯧ ꯇꯥꯏꯗꯣ꯫ ꯑꯗꯨꯅ ꯃꯈꯣꯏ ꯃꯈꯩꯅ ꯂꯤꯗꯔ ꯃꯈꯩꯁꯦ ꯊꯝꯂꯒ ꯍꯧꯖꯤꯛ ꯃꯈꯣꯏꯕꯨ ꯍꯥꯠꯀꯅꯤ ꯍꯥꯏꯅ ꯏꯖꯔꯥꯌꯦꯜꯒꯤ ꯇꯔꯞꯇꯒꯤ ꯍꯧꯖꯤꯛ ꯂꯥꯡꯂꯛꯏꯕꯅꯦꯕ ꯐꯤꯕꯝꯁꯦ꯫ ꯑꯗꯣ ꯍꯧꯖꯤꯛ ꯍꯥꯏꯕꯕꯨ ꯃꯌꯥꯝꯒꯤ ꯄꯥꯎ ꯍꯥꯏꯕꯕꯨ ꯉꯁꯤꯒꯤ ꯑꯜ ꯖꯖꯤꯔꯥꯁꯨ ꯄꯨꯔꯥ ꯔꯤꯄꯣꯔꯠꯁꯤ ꯄꯨꯔꯥ ꯂꯦꯞꯄꯤꯕꯅꯤ꯫ ꯉꯁꯤꯒꯤ ꯀꯔꯤ ꯍꯥꯏꯕꯗꯤ ꯉꯁꯥꯏ ꯗꯣꯍꯥꯗ ꯆꯥꯎꯅ ꯃꯤꯇꯤꯡ ꯇꯧꯔꯤꯁꯦ, ꯁꯤꯗ ꯐꯤꯂꯤꯁꯇꯤꯟꯒꯤ ꯀꯩꯅꯣꯝꯁꯨ ꯌꯥꯎꯔꯦ, ꯃꯀꯣꯛ ꯆꯤꯡꯕꯁꯨ ꯌꯥꯎꯔꯦ꯫ ꯃꯁꯤꯗ ꯃꯈꯣꯏꯅ ꯍꯥꯏꯔꯤꯁꯤꯅꯕꯨ ꯏꯖꯔꯥꯌꯦꯜ ꯐꯣꯔꯁ ꯑꯩꯈꯣꯏꯒꯤ ꯍꯧꯖꯤꯛꯀꯤ ꯒꯖꯥ ꯃꯅꯨꯡꯗ ꯆꯪꯁꯤꯟꯗꯨꯅ ꯂꯩꯕ, ꯑꯗꯨꯗꯩꯗꯤ ꯋꯦꯁ ꯕꯦꯡꯗ ꯂꯧꯁꯤꯟꯗꯨꯅ ꯂꯩꯔꯤꯕ ꯑꯁꯤ ꯄꯨꯝꯅꯃꯛꯁꯤ 1967ꯗ ꯐꯤꯂꯤꯁꯇꯤꯟ ꯁ꯭ꯇꯦꯠ ꯑꯩꯈꯣꯏꯒꯤ UNꯒꯤ ꯇꯔꯞꯇꯒꯤ ꯁꯤꯜꯂꯝꯕꯗꯣ, UN security ꯀꯥꯎꯟꯁꯤꯜꯒꯤ ꯇꯔꯞꯇꯒꯤ ꯁꯤꯜꯂꯝꯕ ꯃꯦꯞꯇꯣ, ꯑꯗꯨꯒꯤ ꯃꯇꯨꯡ ꯏꯟꯅ ꯂꯥꯟꯁꯦ ꯂꯦꯞꯄ ꯇꯥꯔꯒꯁꯨ ꯑꯗꯨ ꯌꯧꯅ ꯏꯖꯔꯥꯌꯦꯜ ꯃꯈꯩꯁꯦ ꯊꯥꯗꯣꯛꯑꯒ ꯍꯜꯂꯛꯑꯒꯅꯤ ꯁꯤꯅꯕ꯫ ꯑꯗꯨꯒꯤꯅꯤ ꯏꯖꯔꯥꯌꯦꯜꯅ ꯍꯧꯖꯤꯛ ꯋꯦꯁ ꯕꯦꯡꯗ ꯃꯐꯝ ꯀꯌꯥ ꯑꯃꯗ ꯔꯥꯏꯠ ꯇꯧꯔꯒ ꯇꯥꯟꯊꯣꯛ ꯈꯣꯠꯇꯣꯛꯂꯒ ꯐꯤꯂꯤꯁꯇꯤꯅꯤ ꯃꯈꯩ ꯂꯧꯁꯤꯜꯂꯒ ꯃꯈꯣꯏꯒꯤ E1 ꯍꯥꯏꯕ꯭ꯔꯥ, ꯁꯦꯇꯜꯃꯦꯟ ꯍꯥꯏꯕ꯭ꯔꯥ, ꯑꯗꯨꯒꯨꯝꯕꯗꯣ ꯐꯝꯍꯜꯒꯅꯤ ꯍꯥꯏꯅ ꯇꯧꯔꯛꯏꯁꯦ꯫ ꯀꯔꯤꯒꯤ ꯍꯥꯏꯕꯗꯤ 142 ꯀꯟꯇ꯭ꯔꯤꯅꯁꯨ ꯇꯨ ꯁ꯭ꯇꯦꯠ ꯁꯣꯂꯨꯁꯟꯗ ꯃꯥꯗꯔ ꯐꯤꯂꯤꯁꯇꯤꯟꯕꯨ ꯁ꯭ꯇꯦꯠ ꯗꯤꯀ꯭ꯂꯦꯌꯔꯒꯤ ꯚꯣꯠ ꯄꯤꯈ꯭ꯔꯦ, ꯃꯌꯥꯝ ꯈꯪꯉꯤꯗꯨꯅꯤ꯫ ꯏꯖꯔꯥꯌꯦꯜꯒꯤ ꯁꯄꯣꯔꯠꯇ ꯂꯥꯛꯏꯁꯤꯅꯕꯨ ꯗꯦꯁ 10 ꯈꯛꯇꯅꯤ, ꯑꯁꯤꯗ ꯑꯃꯦꯔꯤꯀꯥ ꯌꯥꯎꯔꯦ꯫ ꯑꯗꯣ ꯏꯟꯗꯤꯌꯥ, ꯑꯩꯈꯣꯏ ꯏꯟꯗꯤꯌꯥ ꯐꯤꯂꯤꯁꯇꯤꯟꯒꯤ ꯁꯄꯣꯔꯠꯇꯅꯤ ꯚꯣꯠ ꯄꯤꯈ꯭ꯔꯤꯗꯣ ꯏꯟꯗꯤꯌꯥ꯫ ꯑꯗꯩꯗꯤ ꯍꯧꯖꯤꯛꯀꯤ ꯃꯈꯣꯏꯒꯤ ꯁ꯭ꯃꯣꯇ꯭ꯔꯤꯆ ꯍꯥꯏꯅ ꯅꯥꯄꯤꯠꯇꯨ ꯍꯧꯖꯤꯛ ꯑꯩꯈꯣꯏꯒꯤ ꯏꯟꯗꯤꯌꯥꯒꯤ ꯐꯥꯏꯅꯥꯟꯁ ꯃꯤꯅꯤꯁꯇꯔ ꯅꯨꯄꯤꯗꯨꯒ ꯗꯤꯜ ꯑꯃ ꯇꯧꯅꯕꯅꯤ꯫ ꯀꯔꯤꯒꯨꯝꯕ ꯑꯩꯈꯣꯏꯒꯤ ꯏꯝꯄꯣꯔꯠ ꯑꯦꯛꯁꯄꯣꯔꯠꯀꯤ ꯀꯔꯤꯒꯤ ꯗꯤꯜꯅꯣ ꯈꯪꯗꯦ, ꯑꯗꯨꯝꯁꯨ ꯃꯥ ꯃꯔꯛꯁꯤꯗ ꯆꯠꯍꯧꯔꯒ ꯑꯗꯨꯒꯨꯝꯕꯗꯨꯁꯨ ꯇꯧꯍꯧꯔꯤꯕꯅꯤ ꯍꯧꯖꯤꯛꯀꯤ ꯗꯤꯜꯗꯣ꯫ ꯑꯗꯣ ꯁꯤ ꯄꯨꯝꯅꯃꯛꯁꯤꯅꯤ ꯍꯧꯖꯤꯛꯀꯤ ꯄꯥꯎ ꯍꯥꯏꯕꯕꯨ ꯀꯔꯤ ꯍꯥꯏꯗꯤ ꯕ꯭ꯔꯦꯀꯤꯡ ꯑꯣꯏꯕ ꯄꯥꯎ ꯃꯅꯨꯡꯗ ꯀꯔꯤ ꯀꯔꯤ ꯍꯥꯏꯅꯔꯤꯕꯅꯣ? ꯁꯤꯗ ꯐꯤꯂꯤꯁꯇꯤꯟꯒꯤ ꯇꯔꯞꯇ ꯍꯥꯏꯔꯁꯅꯨ ꯂꯥꯟ ꯂꯦꯞꯄ, ꯃꯥꯗ꯭ꯔꯩꯗꯤ ꯃꯐꯝ ꯃꯐꯝꯗ ꯖꯣ ꯂꯧꯖꯜ ꯈꯣꯠꯆꯜꯈꯤꯕ ꯃꯈꯩ ꯋꯦꯁ ꯕꯦꯡꯗ ꯑꯣꯏꯒꯦꯔꯥ, ꯒꯥꯖꯥꯗ ꯑꯣꯏꯒꯦꯔꯥ, ꯂꯣꯏꯅ ꯊꯥꯗꯣꯛꯂꯒ ꯀꯩꯅꯣ ꯃꯈꯩꯁꯦ ꯍꯜꯕ, ꯑꯩꯈꯣꯏꯒꯤ ꯒꯥꯖꯥ, ꯏꯖꯔꯥꯌꯦꯜꯒꯤ ꯐꯣꯔꯁ ꯃꯈꯩꯁꯦ ꯑꯁꯤꯅꯕ ꯍꯥꯏꯔꯁꯦ꯫ ꯃꯥꯗ ꯏꯔꯗꯣꯒꯟꯒꯤ ꯇꯔꯞꯇꯒꯤ ꯁ꯭ꯇꯦꯠꯃꯦꯟ ꯑꯃꯁꯨ ꯂꯥꯛꯏ, ꯃꯥꯏꯁꯨ ꯑꯝꯇꯪ ꯌꯦꯡꯁꯤ ꯀꯔꯤ ꯍꯥꯏꯕꯅꯣ꯫ ꯏꯔꯗꯣꯒꯟꯒꯤꯁꯦ ꯀꯔꯣꯝ ꯆꯠꯈ꯭ꯔꯦ ꯃꯥꯒꯤꯗꯣ? ꯇꯌꯦꯕ ꯏꯔꯗꯣꯒꯟꯅ ꯍꯥꯏꯔꯤꯁꯤꯅꯕꯨ ꯑꯩꯈꯣꯏ ꯄꯨꯝꯅꯃꯛꯁꯤ ꯑꯥꯠꯃꯅꯤꯔꯚꯔ ꯑꯣꯏꯕ, ꯃꯥꯗ꯭ꯔꯩꯗꯤ ꯕꯤꯀꯥꯁꯀꯤ ꯑꯩꯈꯣꯏꯒꯤ ꯆꯥꯎꯈꯠꯄꯒꯤ ꯂꯝꯕꯤꯗ ꯆꯠꯄ ꯑꯁꯤ ꯃꯍꯩꯁꯤꯗ ꯂꯣꯏꯅꯃꯛꯇ ꯁꯤꯒꯤ ꯁꯦꯇ꯭ꯔ ꯍꯥꯏꯕꯗꯤ ꯁꯤꯒꯤ ꯃꯤꯗꯜ ꯏꯁꯁꯤꯗ ꯂꯩꯔꯤꯕ ꯏꯁꯂꯥꯃꯤꯛ ꯀꯟꯇ꯭ꯔꯤ ꯃꯈꯩ ꯄꯨꯝꯅꯃꯛꯁꯦ ꯑꯃꯒ ꯑꯃꯒ ꯃꯇꯦꯡ ꯇꯧꯅꯕ ꯑꯗꯨꯒ ꯃꯖꯕꯨꯠ ꯇꯧꯕ ꯁꯤꯅꯤ ꯃꯥꯅ ꯍꯥꯏꯔꯤꯁꯦ꯫ ꯃꯥꯗ꯭ꯔꯩꯗꯤ ꯏꯖꯔꯥꯌꯦꯜꯒꯤ ꯃꯊꯛꯇ ꯑꯥꯔꯊꯤꯛ ꯍꯥꯏꯕꯗꯤ ꯑꯩꯈꯣꯏꯒꯤ ꯏꯀꯣꯅꯣꯃꯤ ꯑꯃ ꯑꯃ, ꯃꯥꯗ꯭ꯔꯩꯗꯤ ꯏꯝꯄꯣꯔꯠ ꯑꯦꯛꯁꯄꯣꯔꯠ ꯂꯧꯕ ꯈꯣꯠꯄ, ꯃꯥꯗ꯭ꯔꯩ ꯃꯈꯣꯏꯒꯤ ꯕꯤꯖꯤꯅꯦꯁ ꯑꯃ ꯑꯃ ꯑꯁꯤꯒꯤ ꯃꯊꯛꯇ ꯄ꯭ꯔꯦꯁꯥꯔ ꯄꯤꯕ ꯑꯁꯤꯅꯤ ꯃꯥꯅ ꯍꯥꯏꯔꯤꯁꯦ꯫ ꯃꯥꯗ꯭ꯔꯩꯗꯤ ꯑꯁꯤꯗ ꯑꯇꯩ ꯑꯇꯩꯁꯨ ꯃꯥꯅ ꯃꯌꯥꯝ ꯑꯃ ꯉꯥꯡꯉꯤꯁꯦ, ꯃꯥꯏ ꯃꯤꯁꯤꯗ ꯑꯩ ꯌꯦꯡꯅꯤꯡꯂꯛꯇ꯭ꯔꯦ, ꯁꯦꯡꯅ ꯍꯥꯏꯔꯕꯗ ꯄꯉꯥꯡꯇ ꯉꯥꯡꯂꯦ꯫ ꯑꯌꯥꯠ ꯑꯂꯤꯐ, ꯑꯌꯥꯠ ꯑꯔꯤꯐ, ꯅꯍꯥꯛꯅ ꯍꯥꯏꯔꯤꯁꯦ ꯑꯩ ꯒ꯭ꯌꯥꯟ ꯇꯥꯗ꯭ꯔꯦ꯫ ꯆꯥꯛ ꯆꯥꯔꯦ, ꯆꯥꯛ ꯆꯥꯔꯦ ꯕ꯭ꯔꯣ, ꯆꯥꯛ ꯆꯥꯔꯦ꯫ ꯑꯗꯨꯃꯛ ꯇꯧꯗ꯭ꯔꯁꯨ ꯃꯗꯨ ꯂꯦꯞꯄꯤꯕꯅꯤ꯫ ꯍꯧꯖꯤꯛ ꯐꯤꯕꯝ ꯆꯥꯗꯕꯗ ꯂꯣꯏꯅꯃꯛ ꯏꯔꯥꯟꯒꯤ ꯃꯇꯨꯡꯗ ꯂꯦꯞꯄꯤꯕꯅꯤ꯫ A to Z ꯏꯔꯥꯟꯒꯤ ꯃꯇꯨꯡꯗꯅꯤ ꯍꯧꯖꯤꯛ꯫ ꯂꯣꯏꯅ ꯏꯔꯥꯟꯒꯤ ꯃꯇꯨꯡꯗꯅꯤ꯫ ꯃꯗꯨ ꯃꯈꯣꯏꯅ ꯍꯧꯖꯤꯛ ꯅꯥꯇꯣ ꯁꯦꯝꯕꯒꯤꯁꯤ ꯃꯁꯔꯒꯤ ꯇꯔꯞꯇꯩ ꯁꯤ ꯄꯨꯊꯣꯔꯛꯏꯕꯅ, ꯃꯁꯔꯅ ꯍꯧꯖꯤꯛ ꯍꯥꯏꯔꯕ ꯃꯥꯒꯤ ꯇꯔꯞꯇꯩ 20,000 ꯂꯥꯟꯃꯤ ꯄꯤꯅꯤ ꯍꯥꯏꯅ꯫ ꯑꯗꯨꯒ ꯃꯥꯒꯤ ꯇꯔꯞꯇꯒꯤ ꯍꯦꯟꯗꯜ ꯇꯧꯕ ꯂꯤꯗꯔꯁꯤꯞꯁꯤ ꯃꯥꯅ ꯄꯨꯕ, ꯑꯗꯨꯒ ꯁꯦꯀꯦꯟꯗꯅꯕꯨ ꯁꯥꯎꯗꯤ ꯑꯔꯕ ꯊꯝꯕ, ꯁꯤꯅꯤ ꯍꯥꯏꯔꯤꯕ꯫ ꯁꯤꯗ ꯏꯔꯥꯟꯒꯤ ꯇꯔꯞꯇꯒꯤꯁꯨ, ꯂꯣꯏꯅꯃꯛꯀꯤ ꯇꯔꯞꯇꯒꯤꯁꯨ ꯌꯥꯗꯕ ꯑꯃꯐꯥꯎ ꯐꯣꯡꯗꯣꯔꯛꯇꯦ꯫ ꯍꯧꯖꯤꯛ ꯀꯣꯟꯐꯔꯦꯟꯁꯁꯤ ꯃꯈꯣꯏꯒꯤ ꯍꯧꯖꯤꯛꯀꯤ ꯋꯥ ꯇꯥꯅꯕꯁꯤ ꯂꯣꯏꯔꯒ, ꯑꯁꯤꯒꯤ ꯋꯥꯁꯤꯁꯨ ꯃꯈꯣꯏ ꯁꯣꯏꯗꯅꯃꯛꯀꯤ ꯆꯤꯡꯈꯠꯂꯝꯒꯅꯦꯕ꯫ ꯆꯤꯡꯈꯠꯄꯒꯤ ꯃꯇꯨꯡꯗ ꯀꯔꯤ ꯍꯥꯏꯅꯕꯅꯣ ꯍꯥꯏꯕꯗꯨ ꯊꯣꯛꯂꯛꯑꯁꯅꯨ꯫ ꯊꯣꯛꯂꯛꯄꯒꯤ ꯃꯇꯨꯡꯗ ꯗꯤꯇꯦꯜꯁꯇ ꯐꯖꯅ ꯄꯥꯎꯗꯨ ꯐꯖꯅ ꯄꯥꯊꯣꯛꯂꯒ ꯃꯌꯥꯝꯗ ꯑꯩ ꯇꯥꯍꯜꯂꯛꯑꯒꯕ, ꯀꯔꯤꯒꯨꯝꯕ ꯍꯥꯏꯅꯕꯅꯣ ꯍꯥꯏꯕꯗꯣ꯫ ꯑꯗꯨ ꯁꯣꯏꯗꯅꯃꯛꯀꯤ ꯑꯐꯕ ꯋꯥ ꯑꯃꯗꯤ ꯑꯣꯏꯒꯅꯤ꯫ ꯀꯇꯔꯅ ꯍꯧꯖꯤꯛ ꯍꯥꯏꯔꯤꯁꯤꯅꯕꯨ ꯑꯊꯨꯕꯗ ꯑꯦꯛꯁꯟ ꯂꯧꯕꯁꯤꯅ ꯄꯥꯝꯃꯤꯁꯦ꯫ ꯑꯦꯛꯁꯟ ꯂꯧꯕꯁꯤꯅꯕ ꯌꯥꯝ ꯄꯥꯝꯃꯤꯁꯦ꯫ ꯀꯇꯔꯅ ꯍꯧꯖꯤꯛ ꯍꯃꯦꯁꯥ ꯍꯥꯏꯔꯤꯁꯤꯅꯕꯨ ꯑꯊꯨꯕꯗ ꯑꯩꯈꯣꯏꯒꯤ ꯍꯟꯗꯅ ꯃꯥꯏ ꯃꯊꯛꯇ ꯂꯥꯟ ꯇꯧꯕ, ꯅꯍꯣꯏ ꯀꯩꯅꯣꯝ ꯇꯧꯕ꯫ ꯑꯗꯨ ꯀꯇꯔꯁꯤꯗ, ꯀꯇꯔꯒꯤ ꯂꯥꯟꯃꯤꯁꯤ ꯃꯤ 20,000 ꯂꯣꯝꯇꯅꯦ ꯍꯥꯏꯅ ꯇꯥꯏꯌꯦꯕ꯫ ꯑꯩꯅ ꯄꯥꯎ ꯑꯃꯈꯛꯇ 20,000 ꯈꯛꯇꯅꯦ ꯃꯈꯣꯏꯒꯤ ꯐꯣꯔꯁꯁꯦ꯫ ꯑꯗꯨꯗꯩ ꯍꯦꯜꯂꯝꯒꯅꯤ ꯑꯩ ꯋꯥꯈꯜꯗ꯫ ꯃꯈꯣꯏꯒꯤ ꯑꯗꯨꯝ ꯑꯔꯥꯡ ꯄꯥꯎ ꯑꯃꯈꯛꯇ ꯑꯩꯅ ꯍꯥꯏꯕꯅꯤ, ꯀꯇꯔꯒꯤ ꯐꯣꯔꯁꯁꯤ 20,000 ꯈꯛꯇꯅꯦ꯫ ꯑꯗꯨ ꯃꯥꯁꯨ ꯎꯄꯥꯏ ꯂꯩꯇꯦ, ꯃꯥꯁꯨ ꯂꯩꯇꯕꯅꯤꯅ ꯑꯃꯦꯔꯤꯀꯥꯒꯤ ꯚꯣꯔꯣꯁꯥꯗ ꯃꯥꯁꯨ ꯃꯨꯁ ꯀꯣꯛꯇꯅ ꯂꯩꯔꯤꯕꯅꯦꯕ꯫ ꯑꯗꯨ ꯑꯣꯟꯊꯣꯛꯅ ꯃꯤꯗꯜ ꯏꯁꯁꯤꯗ ꯂꯣꯏꯅꯃꯛ ꯍꯦꯟꯅ ꯆꯥꯎꯕ ꯑꯃꯦꯔꯤꯀꯥꯟ ꯕꯦꯁꯁꯤ ꯀꯇꯔꯗꯅꯦꯕ, ꯗꯣꯍꯥꯗ꯫ ꯂꯣꯏꯅꯃꯛ ꯍꯦꯟꯅ ꯆꯥꯎꯕ ꯑꯃꯦꯔꯤꯀꯥꯟ ꯕꯦꯁꯁꯦ꯫ ꯔꯥꯗꯥꯔ ꯂꯩꯔꯤꯕꯅꯤ, ꯄꯦꯇ꯭ꯔꯤꯌꯣꯠ ꯂꯩꯔꯤꯕꯅꯤ꯫ ꯑꯗꯨ ꯄꯨꯝꯅꯃꯛꯇꯨꯅ ꯏꯟꯇꯔꯁꯦꯞ ꯐꯥꯏꯇꯔꯁꯤꯅ, ꯖꯦꯠꯁꯤꯅ ꯑꯦꯇꯦꯛ ꯇꯧꯔꯝꯂꯒ ꯍꯟꯗꯅ ꯄꯥꯏꯈꯤꯕꯁꯦ, ꯁꯤꯅ ꯌꯥꯝ ꯅꯨꯡꯉꯥꯏꯇ꯭ꯔꯤꯁꯦ꯫ ꯄꯦꯇ꯭ꯔꯤꯌꯣꯠ ꯁꯤꯁꯇꯦꯝ ꯑꯃ ꯁꯤꯁꯇꯦꯝ ꯂꯣꯏꯅꯃꯛꯇ ꯂꯩꯔꯤꯕꯅꯤ, ꯑꯔꯕꯇꯁꯨ ꯂꯩꯔꯤꯕꯅꯤ, ꯂꯣꯏꯅꯃꯛꯇ ꯂꯩꯔꯤꯕꯅꯤ꯫ ꯃꯥꯅꯤ, ꯚꯤꯗꯤꯑꯣ ꯑꯗꯨꯗꯤ ꯁꯦꯝꯕꯤꯒꯅꯨ ꯍꯥꯏꯅ ꯑꯔꯥꯡ ꯂꯥꯎꯊꯣꯛꯈ꯭ꯔꯕꯅꯤ꯫ ꯑꯌꯥꯠ ꯑꯥꯔꯤꯐ, ꯏꯁꯂꯥꯃꯤꯛ ꯑꯩꯈꯣꯏꯒꯤ ꯗꯤꯅꯦ ꯀꯦꯔꯥꯝ ꯑꯗꯩꯗꯤ ꯎꯂꯦꯃꯥꯒꯤ ꯃꯊꯛꯇ ꯔꯤꯌꯦꯛꯁꯟ ꯚꯤꯗꯤꯑꯣ ꯁꯦꯝꯕꯤꯒꯅꯨ ꯍꯥꯏꯅ ꯑꯔꯥꯡ ꯂꯥꯎꯊꯣꯛꯈ꯭ꯔꯕꯅꯤ꯫ 2 ꯅꯝꯕꯔꯗꯅꯕꯨ ꯎꯂꯦꯃꯥꯏ ꯀꯦꯔꯥꯝ ꯃꯈꯩꯁꯨ ꯐꯦꯁꯕꯨꯛꯀꯤ ꯃꯔꯝꯗ ꯑꯩꯈꯣꯏꯒꯤ ꯐꯖꯅ ꯁꯝꯖꯥꯏꯕꯤꯗꯨꯅ ꯁꯝꯖꯥꯏꯔꯛꯄꯅꯤꯗꯣ꯫ ꯑꯗꯨ ꯅꯠꯇꯕꯤꯗ ꯀꯩꯅꯣꯝ ꯇꯧꯗꯅ ꯁꯥꯎꯅ ꯈꯣꯠꯅ ꯀꯩꯅꯣꯝ ꯇꯧꯕꯗꯨꯁꯨ ꯇꯧꯕꯤꯔꯛꯀꯅꯨ ꯍꯥꯏꯅ, ꯑꯗꯨꯏ ꯃꯍꯨꯠꯇ ꯃꯈꯣꯏ ꯃꯈꯣꯏꯒꯤ ꯐꯦꯃꯤꯂꯤꯗꯨꯗ ꯐꯣꯟ ꯇꯧꯁꯤꯜꯂꯒ ꯍꯥꯏꯕꯗꯨꯅ ꯐꯅꯤ ꯍꯥꯏꯅ ꯑꯔꯥꯡꯗꯨ ꯋꯥꯗꯨ ꯀꯥꯕꯛ ꯑꯃ ꯂꯣꯏꯅꯈ꯭ꯔꯕꯅꯤ꯫ ꯑꯗꯨ ꯖꯣ ꯕꯤ ꯍꯣ, ꯑꯞꯗꯦꯠ ꯃꯊꯪꯒꯤ ꯂꯥꯛꯄꯗ ꯑꯩꯅ ꯁꯣꯏꯗꯅꯃꯛꯀꯤ ꯄꯤꯖꯔꯛꯀꯅꯤ꯫ ꯍꯧꯖꯤꯛꯀꯤ ꯃꯈꯣꯏꯒꯤ ꯄꯥꯎ ꯃꯈꯩꯁꯦ ꯊꯣꯛꯂꯛꯄꯗ ꯑꯍꯤꯡ ꯑꯣꯏꯔꯁꯨ ꯑꯩꯅ ꯄꯤꯔꯛꯀꯅꯤ꯫ ꯑꯗꯣ ꯍꯧꯖꯤꯛꯀꯤꯗꯤ ꯁ꯭ꯋꯥꯏꯁꯤꯗ ꯂꯣꯏꯖꯔꯒꯦ꯫ ꯑꯩꯁꯨ ꯐꯤꯐꯥꯎ ꯍꯣꯡꯗ꯭ꯔꯤ꯫ ꯌꯦꯡꯉꯨ ꯃꯌꯥꯝ ꯌꯦꯡꯉꯤꯗꯨꯅꯤ, ꯑꯩ ꯍꯔꯥꯎꯃꯜꯈꯤꯗꯅ 10,000 ꯑꯣꯏꯔꯝꯕꯗꯨꯗ ꯑꯩꯅ ꯃꯌꯥꯝꯗ ꯁꯨꯀ꯭ꯔꯤꯌꯥ ꯑꯗꯥꯁꯦ ꯇꯧꯒꯦ ꯍꯥꯏꯅ ꯊꯣꯛꯆꯔꯛꯄꯅꯤ ꯃꯌꯥꯝ꯫ ꯑꯗꯨ ꯁꯤ ꯍꯥꯏꯔꯒ ꯑꯗꯨꯝ ꯂꯣꯏꯖꯔꯒꯦ ꯄꯥꯎꯁꯦ꯫ ꯑꯞꯗꯦꯠ ꯐꯖꯕ ꯊꯣꯛꯄꯗ ꯑꯩꯅ ꯑꯗꯨꯝ ꯁꯣꯏꯗꯅꯃꯛꯀꯤ ꯄꯤꯔꯛꯀꯅꯤ꯫ ꯑꯗꯨ ꯐꯔꯦ ꯃꯌꯥꯝ, ꯐꯖꯅ ꯃꯗꯨ ꯗꯨꯋꯥ ꯇꯧꯅꯁꯤ꯫ ꯏꯁꯤꯡ ꯆꯥꯎꯏ ꯍꯥꯏꯕ ꯀꯔꯥ, ꯑꯃ ꯑꯃ ꯇꯧꯏ ꯍꯥꯏꯕ ꯀꯔꯥꯛꯇꯣ, ꯑꯜꯂꯥꯅ ꯕꯂꯥ ꯃꯨꯁꯤꯕꯠ ꯄꯨꯝꯅꯃꯛꯇꯩ ꯂꯣꯏꯅꯃꯛꯄꯨ ꯀꯥꯏꯅꯕ ꯍꯥꯏꯅ ꯃꯩꯇꯩ ꯑꯣꯏꯒꯦꯔꯥ, ꯄꯥꯉꯜ ꯑꯣꯏꯒꯦꯔꯥ, ꯂꯩꯔꯤꯕ ꯃꯅꯤꯄꯨꯔꯗ, ꯀꯁꯥꯔꯗ ꯂꯩꯔꯤꯕ ꯃꯤꯑꯣꯏ ꯄꯨꯝꯅꯃꯛꯄꯨ ꯍꯤꯐꯥꯖꯠꯇ ꯊꯝꯕꯤꯕ ꯍꯥꯏꯅ ꯗꯨꯋꯥ ꯇꯧꯔꯒ ꯁ꯭ꯋꯥꯏꯁꯤꯗ ꯂꯣꯏꯖꯔꯁꯤ꯫ ꯁꯂꯥꯝ ꯑꯂꯩꯀꯨꯝ꯫